ꯏꯁꯥꯒꯤ ꯂꯥꯏꯕꯛ ꯏꯁꯥꯅ ꯑꯄꯥꯝꯕ ꯄꯨꯝꯕ, ꯅꯤꯡꯖꯕ ꯄꯨꯝꯕ ꯂꯦꯞꯆꯕ ꯌꯥꯗꯦꯀꯣ꯫ ꯌꯥꯕ꯭ꯔꯅꯦ? ꯅꯈꯣꯏꯁꯨ ꯍꯥꯏꯌꯨꯅꯦ꯫ ꯈꯨꯗꯤꯡꯃꯛ ꯂꯥꯏꯕꯛꯇ ꯇꯝꯗꯨꯅ ꯂꯩꯔꯕꯅꯤ꯫" ꯄꯧꯔꯥꯕ ꯊꯋꯥꯏ ꯂꯧꯔꯒꯦ ꯍꯥꯏꯕꯒꯤ ꯃꯇꯥꯒꯨꯝ ꯄꯥꯏꯁꯤꯜꯂꯛꯂꯝꯃꯤ꯫ ꯊꯌꯥꯏ ꯃꯕꯣꯛ ꯂꯩꯍꯥꯎꯒꯤ ꯃꯃꯥꯡꯗ ꯂꯦꯞꯁꯤꯜꯂꯛꯏ꯫ ꯄꯧꯔꯥꯕꯁꯨ ꯊꯌꯥꯏꯕꯨ ꯄꯥꯏꯗꯨꯅ ꯍꯦꯛꯇ ꯂꯥꯛꯇꯅ ꯂꯪꯊꯣꯔꯛꯏ꯫ ꯄꯤ ꯑꯃ ꯑꯉꯧꯕ ꯈꯣꯏꯆꯨ ꯂꯩꯈꯥꯝ ꯍꯧꯗꯨꯅ ꯊꯣꯛꯂꯛꯄꯗ ꯎꯔꯨꯏ ꯃꯇꯧꯁꯤꯡ ꯑꯗꯨ꯫ ꯄꯦꯃꯅ, "ꯍꯩꯃꯥ, ꯁꯤꯕ ꯇꯥꯔꯦꯅꯦ, ꯏꯆꯥꯒꯁꯤ ꯂꯥꯛ ꯂꯥꯛꯇꯨꯅ ꯂꯪꯉꯤ ꯃꯈꯣꯏ ꯄꯥꯕ꯫" ꯑꯉꯧꯕꯅ, "ꯍꯣꯏꯅꯦ ꯃꯃꯥ ꯅꯪꯕꯣ, ꯏꯆꯥꯒꯁꯤ ꯂꯁꯤꯡꯒꯨꯝꯅ ꯑꯁꯨꯛ ꯌꯥꯝꯅ ꯍꯦꯛꯇ ꯂꯪꯉꯤꯅꯦ꯫" ꯑꯅꯤꯁꯤꯗꯤ ꯀꯤꯕꯗ ꯃꯁꯥꯗꯨ ꯊꯛ ꯊꯛ ꯅꯤꯛꯂꯤ꯫ ꯊꯌꯥꯏ ꯃꯁꯥꯗꯨ ꯌꯩꯁꯤꯜꯂꯒ ꯇꯥꯏ, ꯑꯗꯨꯕꯨ ꯆꯩꯅꯥ ꯄꯨꯝꯕ ꯈꯪꯁꯤꯜꯂꯒ ꯍꯧꯒꯠꯂꯛꯏ꯫ ꯃꯃꯥꯍꯣꯏꯒꯤ ꯅꯥꯛꯇꯁꯨ ꯉꯝꯗ ꯉꯝꯗ ꯃꯁꯥꯗꯨ ꯂꯥꯛꯏ꯫ ꯈꯣꯏꯖꯨ ꯂꯩꯈꯥꯝꯗꯨ ꯑꯃꯨꯛ ꯂꯧꯗꯨꯅ ꯀꯟꯅ ꯃꯨꯛꯅꯗꯨꯅ ꯂꯩꯔꯤꯕ ꯂꯩꯍꯥꯎ ꯑꯃꯗꯤ ꯄꯧꯔꯥꯕ ꯑꯅꯤꯗꯨꯗ ꯊꯌꯥꯏꯅ ꯃꯈꯨꯠꯇꯨꯅ ꯍꯨꯝꯖꯤꯜꯂꯤ꯫ ꯃꯅꯝꯗꯨ ꯇꯥꯕꯗ ꯄꯧꯔꯥꯕ ꯍꯩꯅꯗ꯭ꯔꯤ꯫ ꯃꯗꯨꯒꯤ ꯇꯥꯟꯖꯥ ꯂꯧꯗꯨꯅ ꯂꯩꯍꯥꯎꯅꯁꯨ ꯂꯩꯋꯥ ꯑꯃ ꯁꯣꯟꯈꯤ꯫ ꯄꯧꯔꯥꯕ ꯃꯁꯥꯗꯨ ꯇꯞꯅ ꯇꯞꯅ ꯀꯔꯤꯒꯨꯝꯕ ꯑꯃꯅ ꯂꯥꯛꯁꯤꯜꯂꯛꯄꯒꯨꯝ ꯇꯧꯔꯛꯏ꯫ ꯑꯗꯨꯝꯅ ꯇꯧꯔꯛꯄꯗꯨꯗ ꯃꯁꯥꯒꯤ ꯃꯄꯥꯡꯒꯜ ꯁꯛꯇꯤ ꯑꯗꯨ ꯈꯔ ꯁꯣꯟꯊꯔꯛꯂꯝꯃꯤ꯫ ꯅꯥꯀꯜ ꯑꯃꯔꯣꯝꯗꯅ ꯈꯝꯕꯤꯁꯨ ꯊꯣꯛꯂꯤꯕ ꯊꯧꯗꯣꯛ ꯄꯨꯝꯕ ꯂꯣꯏꯅꯃꯛ ꯎꯔꯤꯕꯅꯤ꯫ ꯃꯆꯤꯜꯗ ꯂꯥꯏꯔꯣꯜ ꯁꯣꯟꯗꯨꯅ ꯂꯩꯔꯝꯕꯗꯨ ꯆꯞ ꯂꯦꯞꯇꯨꯅ ꯃꯃꯤꯠꯇꯨ ꯈꯪꯄꯥꯡ ꯄꯥꯡꯂꯛꯏ꯫ ꯄꯧꯔꯥꯕꯅ ꯄꯥꯡꯒꯜ ꯁꯣꯟꯊꯔꯛꯂꯤꯕꯗꯨ ꯃꯥꯒꯤ ꯄꯥꯡꯒꯜ ꯍꯥꯞꯅꯕꯅꯤ ꯍꯥꯏꯗꯅ ꯅꯥꯀꯜꯗ ꯂꯩꯔꯤꯕ ꯑꯃꯝꯁꯤ ꯍꯥꯏꯔꯤꯕ ꯂꯥꯏꯔꯤꯛ ꯑꯗꯨ ꯄꯥꯏꯈꯠꯂꯛꯏ꯫ ꯆꯦꯃꯥꯏꯁꯤꯡꯗꯨ ꯌꯥꯝꯅ ꯊꯨꯅ ꯃꯊꯪ ꯃꯊꯪ ꯄꯥꯈꯠꯂꯤ꯫ ꯑꯗꯨꯕꯨ ꯈꯝꯕꯤ ꯃꯍꯥꯛꯀꯤ ꯃꯅꯤꯡ ꯑꯗꯣꯝꯗ ꯀꯅꯥꯒꯨꯝꯕ ꯑꯃ ꯂꯩꯕꯒꯤ ꯁꯃꯤꯟ ꯃꯁꯥꯗ ꯐꯪꯂꯛꯏ꯫ ꯃꯃꯥꯏ ꯐꯠ ꯂꯩꯊꯣꯛꯇꯨꯅ ꯌꯦꯡꯂꯛꯏ꯫ ꯌꯥꯝꯅ ꯊꯨꯅ ꯃꯤꯒꯤ ꯃꯑꯣꯡ ꯃꯥꯟꯕ ꯑꯉꯧꯕ ꯑꯃ ꯅꯥꯀꯜꯗ ꯊꯩꯖꯤꯟꯈꯤ꯫ ꯈꯝꯕꯤ ꯋꯥꯈꯜꯗ ꯀꯅꯥꯕꯨ ꯑꯣꯏꯔꯤꯒꯕ ꯍꯥꯏꯗꯨꯅ ꯈꯜꯂꯤ ꯉꯥꯏꯍꯥꯛꯇꯤ꯫ ꯑꯗꯨꯕꯨ ꯂꯣꯏꯅꯃꯛ ꯅꯥꯊꯩꯔꯒ ꯊꯝꯈ꯭ꯔꯒ ꯂꯥꯏꯔꯤꯛꯇꯨꯗ ꯃꯥꯏ ꯑꯣꯟꯁꯤꯜꯂꯛꯏ꯫ ꯎꯔꯛꯂꯦ ꯍꯧꯖꯤꯛꯇꯗ ꯂꯥꯏꯔꯤꯛꯀꯤ ꯆꯦꯃꯥꯏ ꯈꯔ ꯁꯦꯒꯥꯏꯈ꯭ꯔꯦ ꯍꯥꯏꯕꯗꯨ꯫ ꯃꯗꯨꯒꯤ ꯆꯦꯃꯥꯏꯗꯨꯗ ꯄꯧꯔꯥꯕ ꯃꯍꯥꯛꯀꯤ ꯃꯄꯥꯡꯒꯜ ꯍꯥꯞꯄ ꯑꯃꯗꯤ ꯁꯣꯟꯊꯍꯟꯕ ꯍꯥꯏꯕ ꯂꯩꯋꯥꯗꯨ ꯌꯥꯎꯔꯤꯕꯅꯤ꯫ ꯆꯦꯃꯥꯏꯗꯨ ꯅꯣꯡꯃ ꯍꯦꯟꯖꯥꯅ ꯁꯦꯒꯥꯏꯗꯨꯅ ꯄꯨꯈꯤꯕꯗꯨꯅꯤ꯫ ꯈꯝꯕꯤ ꯉꯥꯏꯍꯥꯛꯇꯪ ꯑꯗꯨꯗ ꯇꯧꯐꯝ ꯈꯪꯗ ꯃꯀꯣꯛꯇꯨ ꯀꯣꯛꯆꯥꯎꯕꯤ ꯀꯥꯏ ꯕꯪ ꯕꯪ ꯁꯥꯒꯠꯂꯛꯏ꯫ ꯅꯥꯀꯜ ꯑꯃꯔꯣꯝꯗꯅ ꯍꯦꯟꯖꯥꯒꯤ ꯊꯋꯥꯏꯗꯨ ꯃꯁꯥꯒꯤ ꯍꯛꯆꯥꯡꯗ ꯆꯪꯁꯤꯟꯈꯤꯔꯝꯃꯤ꯫ ꯑꯗꯨꯒ ꯁꯣꯟꯊꯕ ꯍꯥꯏꯕ ꯂꯃꯥꯏ ꯑꯗꯨꯗ ꯃꯤꯠꯐꯝ ꯊꯝ ꯂꯩꯋꯥ ꯁꯣꯟꯕ ꯍꯧꯔꯛꯂꯤ꯫ ꯑꯃꯝꯕꯒꯤ ꯄꯨꯀꯣꯛ ꯑꯣꯏꯔꯕ ꯄꯧꯔꯥꯕ, ꯊꯥꯡꯖ ꯇꯔꯦꯠꯀꯤ ꯊꯥꯡꯂꯦꯟ ꯑꯁꯤꯗ ꯅꯍꯥꯛꯀꯤ ꯏꯈꯦꯡ ꯇꯩꯔꯕꯅꯤ꯫ ꯃꯩꯔꯥ ꯆꯝꯈꯠꯂꯤꯕꯁꯤꯗ ꯅꯪꯒꯤ ꯏꯈꯦꯡ ꯊꯥꯗꯨꯅ ꯊꯃꯥꯏ ꯁꯜꯂꯕꯅꯤ꯫ ꯍꯦ ꯄꯨꯀꯣꯛ ꯃꯩꯆꯥꯟ ꯁꯅꯥꯔꯦꯟ, ꯑꯃꯝ ꯂꯥꯏꯃꯝ ꯈꯣꯏꯋꯥꯔꯦꯟ꯫ ꯑꯁꯤ ꯍꯥꯏꯗꯨꯅ ꯃꯤꯠꯃꯥꯡꯗ ꯂꯩꯔꯤꯕ ꯃꯩ ꯑꯗꯨꯗ ꯊꯥꯡꯗꯨ ꯂꯧꯏ꯫ ꯈꯣꯟꯖꯦꯜ ꯑꯃꯒ ꯂꯣꯏꯅꯅ ꯊꯥꯡꯗ ꯍꯧꯅꯔꯨꯕ ꯇꯧꯗꯨꯅ ꯃꯩ ꯕ꯭ꯔꯪ ꯕ꯭ꯔꯪ ꯆꯥꯛꯈꯠꯂꯛꯏ꯫ ꯑꯗꯨꯝꯅ ꯍꯦꯛ ꯇꯧꯈꯤꯕꯗꯨꯗꯒꯤ ꯁꯣꯝꯗ ꯂꯩꯔꯝꯕ ꯄꯧꯔꯥꯕ ꯃꯁꯥꯗꯨ ꯃꯩꯅ ꯋꯥꯏꯅ ꯆꯥꯛꯄꯒꯨꯝ ꯄ꯭ꯔꯣꯛ ꯄ꯭ꯔꯣꯛ ꯆꯥꯛꯂꯛꯂꯝꯃꯤ꯫ ꯈꯥꯡꯕ ꯉꯝꯗ ꯀꯟꯅ ꯀꯟꯅ ꯑꯀꯤꯕ ꯐꯪꯂꯕ ꯈꯣꯟꯖꯦꯜꯗ ꯂꯥꯎꯏ꯫ ꯍꯨꯏꯖꯨ ꯂꯩꯈꯥꯝꯒꯤ ꯃꯅꯝꯅꯤ ꯄꯨꯟꯁꯤꯟꯗꯨꯅ ꯌꯥꯝꯅ ꯋꯥꯅ ꯑꯣꯟꯅ ꯊꯣꯏꯅ ꯈꯥꯡꯗꯨꯅ ꯂꯩꯔꯤ꯫ ꯂꯩꯍꯥꯎ ꯑꯄꯦꯟꯕ ꯃꯤꯅꯣꯛ ꯑꯃ ꯅꯣꯛꯇꯨꯅ ꯋꯥ ꯉꯥꯡꯂꯛꯂꯤ꯫ ꯈꯪꯕ꯭ꯔꯥ ꯅꯪ? ꯐꯠꯇ꯭ꯔꯕꯗꯤ ꯐꯠꯇꯕꯒꯤ ꯆꯩꯅꯥꯈꯣꯜ ꯐꯪꯏ ꯈꯪꯉꯨ꯫ ꯃꯗꯨꯒꯤ ꯆꯩꯅꯥꯗꯨꯗꯒꯤ ꯅꯍꯥꯛ ꯍꯦꯟꯅ ꯐꯪꯅꯤꯡꯂꯤꯕ꯭ꯔꯥ? ꯑꯣꯟꯅ ꯊꯣꯏꯅ ꯃꯩꯆꯥꯛꯇꯨ ꯈꯥꯡꯂꯤ꯫ ꯎꯄꯥꯏ ꯂꯩꯇ꯭ꯔꯕ ꯄꯧꯔꯥꯕ ꯂꯩꯍꯥꯎꯗ ꯆꯪꯖꯔꯛꯏ꯫ ꯅꯍꯥꯛꯀꯤ ꯌꯥꯊꯪ ꯑꯣꯏꯅ ꯑꯩꯉꯣꯟꯗ ꯍꯥꯏꯕꯤꯔꯣ꯫ ꯑꯩ ꯈꯨꯗꯤꯡꯃꯛ ꯄꯥꯡꯂꯒꯦ, ꯑꯩꯕꯨ ꯀꯟꯕꯤꯌꯨ꯫ ꯑꯩꯗꯤ ꯃꯄꯨꯅ ꯁꯦꯝꯂꯛꯄ ꯃꯥꯡꯕ ꯌꯥꯗ꯭ꯔꯕ ꯄꯨꯀꯣꯛꯅꯤ꯫ ꯂꯩꯍꯥꯎ ꯑꯈꯥꯕ ꯃꯤꯅꯣꯛ ꯑꯃ ꯅꯣꯛꯇꯨꯅ, "ꯆꯠꯂꯨ ꯑꯗꯨꯗꯤ, ꯅꯍꯥꯛꯄꯨ ꯁꯥꯟꯅꯅꯤꯡꯕ ꯃꯑꯣꯡꯗ ꯁꯥꯟꯅꯔꯤꯕ ꯃꯄꯨ ꯑꯗꯨꯕꯨ ꯅꯍꯥꯛꯅ ꯍꯥꯠꯀꯗꯕꯅꯤ꯫ ꯍꯥꯠꯂꯕ ꯃꯇꯨꯡ ꯅꯍꯥꯛꯀꯤ ꯅꯆꯤꯟꯖꯥꯛ ꯑꯣꯏꯗꯨꯅ ꯅꯁꯥꯒꯤ ꯅꯔꯝꯗ ꯑꯃꯝꯕꯒꯤ ꯁꯪꯁꯥꯔꯗ ꯅꯪꯅ ꯍꯟꯈꯤꯒꯗꯕꯅꯤ꯫ ꯃꯁꯤ ꯑꯩꯒꯤ ꯌꯥꯊꯪꯅꯤ꯫ ꯌꯥꯊꯪꯁꯤꯕꯨ ꯉꯥꯛꯇ꯭ꯔꯕ ꯅꯪꯒꯤ ꯄꯨꯟꯁꯤ ꯂꯣꯏꯒꯅꯤ ꯈꯪꯉꯨ, ꯄꯨꯀꯣꯛ ꯄꯧꯔꯥꯕ꯫" ꯄꯧꯔꯥꯕ ꯃꯀꯣꯛ ꯅꯣꯟꯊ ꯌꯥꯊꯪ ꯉꯥꯛꯂꯒꯅꯤ ꯍꯥꯏꯕꯒꯨꯝ ꯂꯩꯈꯤ꯫ ꯂꯩꯍꯥꯎ ꯈꯨꯗꯛꯇ ꯃꯥꯒꯤ ꯊꯋꯥꯏ ꯃꯥꯡꯈ꯭ꯔꯦ ꯃꯐꯝꯗꯨꯗꯒꯤ꯫ ꯃꯥꯅ ꯍꯦꯛ ꯃꯥꯡꯈꯤꯕꯒ ꯄꯧꯔꯥꯕ ꯃꯁꯥꯗ ꯐꯥꯖꯤꯟꯕ ꯄꯨꯟꯁꯤꯟꯕ ꯌꯥꯎꯗ ꯅꯨꯡꯁꯤꯠꯀꯤ ꯃꯥꯡ ꯊꯥꯗꯨꯅ ꯊꯨꯅ ꯌꯥꯡꯅ ꯄꯥꯏꯗꯨꯅ ꯆꯠꯈꯤ꯫ ꯁꯣꯝꯗꯅ ꯈꯝꯕꯤ ꯑꯉꯥꯎꯕꯤꯒꯤ ꯃꯇꯧꯒꯨꯝ ꯃꯁꯥꯅ ꯃꯁꯥꯒꯤ ꯃꯁꯝꯗꯨ ꯀꯟꯅ ꯀꯟꯅ ꯐꯣꯏꯗꯠꯆꯗꯨꯅ ꯀꯞꯂꯤ꯫ ꯋꯥꯍꯩ ꯑꯣꯏꯅꯁꯨ, "ꯑꯩꯕꯨ ꯑꯃꯨꯛꯇ ꯀꯟꯕꯤꯌꯨ! ꯀꯅꯥ ꯀꯅꯥ ꯂꯩꯒꯦ? ꯑꯩꯕꯨ ꯑꯃꯨꯛꯇ ꯀꯜꯂꯣ!" ꯀꯅꯥꯅ ꯇꯥꯕꯤꯒꯅꯤ ꯃꯥꯒꯤ ꯋꯥꯈꯜ? ꯅꯥꯀꯜ ꯃꯔꯤꯗꯒꯤ ꯃꯝꯁꯤꯜꯂꯛꯄ ꯃꯩꯈꯨ ꯃꯄꯩ ꯃꯄꯩꯅ ꯌꯨꯝ ꯑꯗꯨꯕꯨ ꯑꯀꯤꯕ ꯐꯪꯂꯕ ꯃꯐꯝ ꯑꯃꯒꯨꯝ ꯑꯣꯟꯈ꯭ꯔꯦ꯫ ꯃꯗꯨꯒꯤ ꯃꯔꯛ ꯑꯗꯨꯗ ꯑꯣꯟꯅ ꯊꯣꯏꯅ ꯈꯝꯕꯤ ꯀꯞꯂꯤ꯫ ꯃꯥꯅ ꯑꯗꯨꯝꯅ ꯀꯞꯂꯤꯉꯩ ꯃꯩꯈꯨ ꯆꯕꯨꯜ ꯃꯔꯛ ꯑꯗꯨꯗ ꯈꯝꯕꯤ ꯃꯥꯒꯤ ꯃꯤꯠꯃꯥꯡꯗ ꯀꯅꯥꯒꯨꯝꯕ ꯑꯃ ꯂꯦꯞꯁꯤꯜꯂꯛꯂꯤ꯫ ꯈꯝꯕꯤ ꯀꯅꯥꯕꯨꯅꯣ ꯍꯥꯏꯗꯨꯅ ꯂꯨꯊꯅ ꯌꯦꯡꯂꯨꯏ꯫ ꯎꯔꯛꯄ ꯃꯤꯀꯨꯞꯇ ꯃꯥꯒꯤ ꯈꯣꯡꯊꯥꯡ ꯃꯅꯤꯡꯗ ꯇꯞꯅ ꯇꯞꯅ ꯍꯜꯂꯛꯏ꯫ ꯎꯔꯤꯕ ꯃꯤꯇꯝ ꯑꯗꯨꯁꯨ ꯇꯞꯅ ꯇꯞꯅ ꯈꯣꯡꯊꯥꯡ ꯊꯥꯡꯖꯤꯜꯂꯛꯂꯤ꯫ ꯈꯝꯕꯤ ꯈꯣꯡꯐꯝꯗꯨ ꯍꯟꯕ ꯐꯥꯎꯕ ꯉꯝꯗ꯭ꯔꯦ, ꯑꯀꯤꯕꯅ ꯇꯞꯅ ꯐꯝꯊꯔꯛꯏ꯫ ꯃꯥꯒꯤ ꯃꯤꯠꯃꯥꯡꯗ ꯎꯔꯤꯕꯗꯨꯁꯨ ꯂꯦꯞꯄ ꯂꯩꯇꯅ ꯆꯪꯁꯤꯜꯂꯛꯏ꯫ ꯈꯝꯕꯤ ꯁꯤꯠ ꯁꯤꯠꯇꯨꯅ ꯃꯅꯤꯡ ꯍꯜꯂꯤ꯫ ꯃꯤꯠꯂꯨꯗꯒꯤ ꯄꯤꯔꯥꯡꯁꯨ ꯁꯤꯟꯊꯔꯛꯂꯤ꯫ ꯄꯥꯈꯠꯄ ꯊꯀꯠꯄꯅ ꯃꯁꯥ ꯑꯗꯨ ꯂꯥꯡꯒꯣꯏ ꯆꯟꯁꯤꯜꯂꯤ꯫ ꯉꯁꯤ ꯀꯧꯕ ꯑꯍꯤꯡꯁꯤꯗ ꯄꯧꯔꯥꯕ ꯃꯥꯒꯤ ꯈꯨꯖꯤꯟ ꯑꯁꯥꯡꯕꯗꯨ ꯄꯨꯊꯣꯔꯛꯇꯨꯅ ꯈꯝꯕꯤꯒꯤ ꯈꯣꯏꯔꯧ ꯃꯄꯥ ꯆꯞ ꯆꯥꯅ ꯈꯪꯊꯤꯟ ꯊꯤꯟꯖꯤꯜꯂꯤ꯫ ꯈꯝꯕꯤ ꯃꯌꯥꯗꯒꯤ ꯏ ꯈꯖꯤꯛ ꯑꯣꯊꯣꯔꯛꯏ꯫ ꯑꯃꯨꯛꯁꯨ ꯈꯨꯖꯤꯟ ꯑꯇꯨꯝꯕꯗꯨꯅ ꯈꯧꯔꯤ ꯎꯇꯣꯡꯗꯨꯗ ꯊꯤꯟꯖꯤꯜꯂꯛꯂꯤ꯫ ꯏ ꯕꯤꯔꯤ ꯕꯤꯔꯤ ꯀꯥꯞꯊꯣꯔꯛꯏ꯫ ꯃꯗꯨꯗꯒꯤ ꯀꯥꯞꯊꯣꯔꯛꯂꯤꯕ ꯏ ꯑꯗꯨ ꯄꯨꯀꯣꯛ ꯄꯧꯔꯥꯕꯅ ꯆꯨꯞꯂꯤ꯫ ꯑꯔꯣꯏꯕꯗ ꯈꯝꯕꯤ ꯃꯥꯒꯤ ꯃꯃꯤꯠ ꯑꯅꯤꯗꯨ ꯀꯣꯊꯣꯔꯛꯏ꯫ ꯈꯝꯕꯤ ꯁꯣꯔ ꯈꯖꯤꯛ ꯈꯖꯤꯛ ꯂꯩꯔꯤꯕꯗꯨꯗꯒꯤ ꯃꯁꯥꯗꯨ ꯈꯞ ꯈꯞ ꯆꯤꯡꯗꯨꯅ ꯂꯩꯔꯤ, ꯁꯤꯕꯁꯨ ꯉꯝꯗ꯫ ꯑꯔꯦꯝꯕꯗ ꯈꯝꯕꯤ ꯃꯥꯒꯤ ꯊꯋꯥꯏ ꯊꯥꯔꯤꯗꯨ ꯃꯤꯒꯤ ꯐꯠꯇꯅꯕ ꯁꯤꯜꯂꯨꯕ ꯍꯥꯏꯕꯕꯨ ꯃꯍꯥꯛ ꯃꯁꯥꯗ ꯍꯟꯖꯤꯜꯂꯤ꯫ ꯑꯃꯝꯕ ꯁꯪꯁꯥꯔꯒꯤ ꯐꯠꯇ꯭ꯔꯕ ꯂꯥꯏ ꯇꯤꯟ ꯀꯧꯗꯨꯅ ꯁꯥꯟꯅꯔꯨꯕꯒꯤ ꯃꯍꯥꯛꯁꯨ ꯀꯔꯃ ꯂꯥꯛꯇꯨꯅ ꯃꯊ꯭ꯋꯥꯏ ꯊꯥꯔꯔꯦ꯫ ꯑꯃꯝꯕꯒꯤ ꯀꯔꯃ ꯂꯥꯛꯇꯨꯅ ꯃꯁꯥꯅ ꯁꯤꯕꯒꯤ ꯆꯩꯊꯦꯡ ꯐꯪꯈ꯭ꯔꯦ꯫ ꯑꯐꯕ ꯃꯤꯒꯤꯁꯨ ꯃꯁꯥꯅ ꯇꯧꯔꯨꯕ ꯄꯨꯝꯕ ꯃꯁꯥꯅ ꯐꯪꯒꯅꯤ꯫ ꯐꯠꯇꯕ ꯇꯧꯔꯦ, ꯐꯠꯇꯕ ꯐꯣꯟ ꯐꯪꯒꯅꯤ꯫ ꯃꯁꯤ ꯑꯩꯈꯣꯏꯁꯨ ꯈꯪꯁꯤ꯫ ꯑꯗꯨꯅ ꯀꯩꯗꯧꯅꯨꯡꯗ ꯃꯤ ꯑꯃꯒꯤ ꯐꯠꯇꯕ ꯃꯥꯡꯅꯕ ꯁꯤꯜꯂꯣꯏꯁꯤꯀꯣ꯫ ꯂꯩꯍꯥꯎꯁꯨ ꯃꯊ꯭ꯋꯥꯏ ꯃꯃꯤꯗꯨ ꯂꯥꯛꯇꯨꯅ ꯃꯁꯥꯒꯤ ꯍꯛꯆꯥꯡꯗ ꯆꯪꯂꯔꯦꯗꯣ꯫ ꯃꯁꯨ ꯃꯕꯦꯜ ꯑꯅꯤꯃꯛ ꯆꯦꯠꯅ ꯀꯣꯟꯁꯤꯟꯅꯩ, ꯃꯈꯣꯏꯒꯤ ꯊꯧꯔꯥꯡ ꯃꯥꯏ ꯄꯥꯛꯂꯦ ꯍꯥꯏꯕꯒꯨꯝꯅ꯫ ꯂꯩꯍꯥꯎ ꯃꯁꯨꯗꯨꯗꯒꯤ ꯃꯁꯥꯗꯨ ꯍꯟꯇꯣꯔꯛꯇꯨꯅ ꯋꯥ ꯍꯥꯏꯔꯛꯏ꯫ "ꯍꯌꯦꯡꯗꯤ ꯉꯟꯅ ꯈꯨꯅꯧ ꯈꯨꯜꯗ ꯏꯁꯨ ꯏꯕꯦꯟ ꯆꯠꯁꯤ꯫ ꯀꯔꯤ ꯍꯥꯏꯒꯦꯅꯦ ꯏꯁꯨ? ꯏꯁ, ꯇꯥꯐꯝꯁꯤꯗꯤ ꯑꯣꯟꯊꯣꯛ ꯊꯤꯅ ꯇꯥꯔꯦꯗꯀꯣ꯫ ꯀꯨꯆꯨ ꯉꯧꯕꯅꯤꯅ ꯏꯉꯥꯡ ꯉꯥꯡ ꯍꯦꯛ ꯎꯏꯗ꯫ ꯑꯕꯣꯛꯅ ꯏꯁꯨꯒꯤ ꯗꯥꯛꯁꯤꯡꯁꯦ ꯐꯅꯅꯕ ꯃꯅꯥ ꯃꯁꯤꯡꯅ ꯍꯌꯦꯡ ꯍꯤꯗꯥꯛ ꯁꯦꯝꯕꯤꯒꯦ꯫" ꯗꯥꯛꯐꯝ ꯍꯥꯏꯔꯤꯕꯁꯤ ꯄꯧꯔꯥꯕꯅ ꯃꯉꯛꯁꯝ ꯃꯦꯠꯈꯤꯕꯗꯨꯕꯨꯅꯤ꯫ ꯍꯦꯟꯖꯥꯁꯨ ꯆꯩꯅꯥꯈꯣꯜꯗꯤ ꯈꯔ ꯐꯥꯎꯏ, ꯑꯗꯨꯕꯨ ꯃꯥꯁꯨ ꯍꯣꯏ ꯍꯥꯏꯕꯒꯨꯝꯅ ꯃꯀꯣꯛꯇꯨ ꯅꯣꯝꯃꯛꯏ꯫ ꯂꯩꯍꯥꯎ ꯃꯁꯨꯕꯨ ꯊꯥꯒꯠꯂꯛꯏ꯫ "ꯏꯁꯨꯗꯤ ꯃꯉꯥꯜ ꯆꯥꯎꯕꯤꯅꯤ꯫ ꯂꯥꯏꯃꯤꯠ ꯊꯧꯗ꯭ꯔꯕꯁꯨ ꯏꯁꯨꯅ ꯈꯪꯗꯕ ꯍꯩꯇꯕ ꯂꯩꯇꯦ꯫ ꯑꯃ ꯇꯥꯛꯏ ꯍꯩ, ꯑꯗꯨ ꯇꯧ ꯍꯦꯛꯇ ꯍꯩ꯫ ꯍꯥꯏꯒꯟꯈ꯭ꯔꯕ ꯁꯛ ꯆꯨꯗꯅ ꯃꯔꯣꯜ ꯑꯃ ꯍꯥꯏꯅꯤꯡꯉꯥꯏ ꯂꯩꯇꯦꯕꯣ꯫ ꯃꯁꯤꯗꯕꯨ ꯃꯥꯒꯤ ꯄꯦꯃ ꯍꯥꯏꯕ꯭ꯔꯥ ꯀꯩꯅꯣ, ꯑꯗꯨꯅꯒ ꯄꯥꯝꯗ꯭ꯔꯤꯕꯅꯤꯅꯦ꯫ ꯐꯅꯗꯨꯝ ꯐꯔꯦ, ꯏꯁꯨꯁꯦ ꯑꯗꯨꯝ ꯏꯅꯥꯛꯇ ꯊꯝꯕ ꯍꯥꯏꯗꯨꯅꯤ꯫" ꯍꯦꯟꯖꯥꯅ, "ꯑꯕꯣꯛꯅ ꯇꯥꯛꯄꯤ ꯇꯝꯕꯤꯕꯒꯤꯅꯤ ꯅꯁꯨ ꯑꯩꯅ ꯈꯪ ꯍꯩꯖꯔꯤꯕꯁꯦ꯫ ꯌꯦꯡꯉꯣꯏ, ꯂꯥꯏꯔꯤꯛꯀꯤ ꯆꯦꯃꯥꯏ ꯈꯔꯗꯣ ꯃꯥꯡꯍꯟꯕ ꯌꯥꯗꯦꯀꯣ꯫ ꯊꯥꯡꯗꯨꯗꯤ ꯀꯗꯥꯏ ꯆꯠꯈ꯭ꯔꯦ?" "ꯑꯕꯣꯛ, ꯃꯥꯡꯍꯜꯂꯣꯏꯌꯦ꯫ ꯑꯗꯨꯒ ꯑꯩꯅ ꯑꯃꯝꯁꯤ ꯍꯥꯏꯔꯤꯕ ꯂꯥꯏꯔꯤꯛꯇꯣ ꯑꯕꯣꯛꯀꯤ ꯃꯐꯝꯗ ꯄꯤꯔꯒꯗꯕꯅꯤ꯫" "ꯍꯥ ꯍꯥ, ꯏꯁꯨ ꯅꯨꯄꯤ ꯆꯥꯎꯄꯣꯛ ꯑꯃ ꯐꯪꯖꯕ ꯀꯥꯏꯁꯦ ꯅꯨꯡꯉꯥꯏꯈ꯭ꯔꯦꯗ꯫ ꯑꯗꯨ ꯑꯕꯣꯛ, ꯈꯝꯕꯤꯗꯨꯕꯨ ꯁꯤꯕꯨ ꯁꯤꯔꯝꯂꯗ꯭ꯔꯣ?" "ꯀꯔꯤ ꯋꯥꯅꯣꯅꯦ ꯁꯤꯕꯣ? ꯁꯤꯔꯝꯂꯅꯤ, ꯁꯤꯔꯝꯂꯅꯤ꯫ ꯃꯁꯤꯅ ꯉꯥꯡꯊꯣꯔꯛꯄꯁꯤꯃ꯫ ꯃꯁꯛꯇꯨ ꯎꯇꯤꯜ ꯍꯦꯛ ꯃꯥꯜꯂꯗꯅ ꯂꯥꯏꯁꯣꯟ ꯇꯤꯟꯁꯣꯟꯒ ꯇꯧꯔꯒ ꯑꯃꯨꯛ ꯍꯤꯡꯂꯝꯂꯒꯗ꯭ꯔꯥ ꯁꯤꯅꯤ꯫ ꯃꯨꯟꯅ ꯇꯥꯎꯀꯣ, ꯑꯕꯣꯛ ꯋꯥ ꯍꯥꯏꯒꯦ꯫ ꯄꯨꯀꯣꯛ ꯄꯧꯔꯥꯕꯁꯦ ꯑꯩꯈꯣꯏꯅ ꯃꯍꯥꯛꯄꯨ ꯂꯣꯏꯁꯤꯟꯕ ꯌꯥꯏ, ꯑꯗꯨꯕꯨ ꯇꯥꯏꯕꯪ ꯃꯄꯨꯅ ꯁꯦꯝꯂꯝꯕ ꯈꯜꯁꯦ ꯀꯥꯏꯍꯟꯕꯗꯤ ꯑꯕꯣꯛꯅ ꯆꯨꯝꯗꯦ ꯈꯟꯕ꯫ ꯑꯗꯨꯒꯤꯅꯤ ꯃꯍꯥꯛꯄꯨ ꯂꯣꯏꯁꯤꯟꯗꯕꯅꯤ꯫ ꯄꯧꯔꯥꯕ ꯃꯍꯥꯛꯄꯨ ꯂꯣꯏꯁꯤꯟꯈꯤꯕ ꯇꯥꯔꯕꯗꯤ ꯑꯃꯝꯕꯒꯤ ꯁꯪꯁꯥꯔꯗ ꯂꯩꯔꯤꯕ ꯐꯠꯇ꯭ꯔꯕ ꯊꯋꯥꯏ ꯄꯨꯝꯅꯃꯛ ꯁꯦꯟꯅꯕꯤꯅꯕ ꯂꯩꯇꯕꯗꯒꯤ ꯅꯥꯟꯊꯣꯔꯛꯄ ꯇꯥꯔꯕꯗꯤ ꯑꯩꯈꯣꯏ ꯃꯤꯑꯣꯏꯕꯗ ꯑꯃꯥꯡ ꯑꯇꯥ ꯀꯌꯥ ꯊꯣꯛꯍꯜꯂꯛꯀꯅꯤ꯫ ꯑꯗꯨꯅ ꯄꯨꯝꯅꯃꯛꯁꯦ ꯃꯥꯅ ꯉꯥꯛ ꯁꯦꯟꯗꯨꯅ ꯃꯥꯒꯤ ꯃꯈꯥꯗ ꯊꯝꯂꯤꯕꯅꯤ꯫ ꯃꯥꯕꯨ ꯍꯥꯠꯄꯗꯤ ꯆꯨꯝꯗꯦ, ꯑꯗꯨꯅ ꯃꯥꯕꯨ ꯁꯥꯟꯅꯔꯤꯕ ꯊꯧꯕꯨ ꯑꯗꯨ ꯃꯁꯥꯃꯛꯅ ꯍꯥꯠꯍꯟꯕꯅꯤ꯫ ꯈꯪꯉꯦꯀꯣ, ꯏꯁꯨ ꯊꯣꯏꯕꯤ?" "ꯍꯣꯏ, ꯑꯕꯣꯛ꯫" "ꯆꯠꯂꯣ, ꯆꯠꯂꯣ, ꯊꯦꯡꯉꯦ꯫ ꯇꯨꯝꯊꯣꯛꯂꯨꯔꯣ꯫ ꯍꯌꯦꯡ ꯉꯟꯅ ꯍꯧꯒꯠꯀꯗꯕꯅꯤ꯫" ꯑꯁꯨꯝꯅ ꯃꯁꯨ ꯃꯕꯦꯟ ꯃꯥꯒꯤ ꯃꯥꯒꯤ ꯀꯥꯗ ꯆꯪꯅꯈ꯭ꯔꯦ꯫ ꯃꯁꯨꯗꯤ ꯂꯨꯅ ꯇꯧꯖꯕꯅꯤ, ꯃꯁꯨꯒꯤ ꯑꯋꯥꯕ ꯌꯦꯡꯕ ꯉꯝꯗꯕꯅꯤ ꯂꯩꯍꯥꯎ꯫ ꯁꯣꯝꯗꯁꯨ ꯄꯦꯃ ꯑꯉꯧꯕ ꯊꯌꯥꯏ ꯑꯍꯨꯝꯗ ꯋꯥꯔꯤ ꯇꯧꯔꯤ꯫ ꯑꯉꯧꯕꯅ, "ꯉꯁꯥꯏꯒꯤ ꯚꯨꯠꯇꯨꯗꯤ ꯌꯥꯏꯅꯦ, ꯏꯄꯥꯅ ꯌꯥꯏ ꯍꯥꯏꯁꯤꯅꯤꯅꯦ꯫ ꯑꯩꯗꯨ ꯑꯗꯨꯒꯨꯝꯕ ꯑꯃꯇꯪ ꯂꯣꯏꯅꯅꯤꯡꯉꯤꯅꯦ꯫ ꯖꯔ ꯖꯔ ꯑꯃꯨꯛ ꯋꯥꯡꯈꯠ, ꯏꯆꯥꯒꯤ ꯁꯛꯐꯝ ꯀꯥꯁꯤ ꯐꯠ ꯍꯦꯛꯇ ꯑꯃꯨꯛ ꯑꯣꯟꯊꯣꯔꯛꯏ ꯍꯥꯏꯕꯅꯤꯅꯦ꯫" ꯄꯦꯃꯅ, "ꯅꯤꯄꯥ ꯅꯪꯁꯤꯃ ꯖꯨꯒꯣꯠ ꯆꯥꯕ ꯑꯃꯠꯇ ꯍꯦꯛ ꯍꯥꯏꯗꯦꯗ꯫" "ꯍꯥꯏ ꯅꯨꯄꯤ, ꯅꯪ ꯀꯔꯤ ꯈꯪꯉꯦ? ꯑꯩꯅꯅꯦ, ꯉꯁꯥꯏꯒꯤ ꯚꯨꯠꯇꯨ ꯑꯗꯨꯝꯕ ꯑꯣꯏꯔꯝꯂꯕꯗꯤ ꯁꯛꯀꯥꯁꯤ ꯍꯧꯖꯤꯛ ꯍꯅꯨꯁꯜꯂꯛꯂꯤꯁꯦ ꯄꯥꯈꯪ ꯁꯠ ꯑꯣꯟꯊꯣꯛꯂꯒ ꯅꯨꯄꯤ ꯂꯩꯁꯥꯕꯤ ꯂꯧꯈꯥꯏꯒꯗꯕꯅꯤꯅꯦ꯫" ꯄꯦꯃ ꯃꯄꯨꯔꯣꯏꯕꯒꯤ ꯋꯥꯗꯨꯗ ꯐꯩꯅ ꯌꯦꯡꯉꯛꯏ꯫ ꯃꯆꯥꯅꯤꯄꯥ ꯑꯗꯨꯗꯤ ꯋꯥ ꯉꯥꯡꯂꯛꯇꯦ꯫ ꯇꯨꯃꯤꯟ ꯇꯃꯛ ꯂꯩ꯫ ꯅꯨꯡꯁꯨꯛ ꯅꯨꯡꯖꯥꯅꯕ ꯃꯍꯥꯛꯀꯤ ꯁꯛꯐꯝ ꯑꯗꯨ ꯎꯕꯗ ꯄꯦꯃ ꯃꯊ꯭ꯋꯥꯏ ꯌꯥꯝꯅ ꯅꯨꯡꯉꯥꯏꯇ꯭ꯔꯤ꯫ ꯃꯥꯁꯨ ꯍꯧꯖꯤꯛꯇꯗ ꯅꯤꯡꯉꯝꯗꯕ ꯀꯌꯥ ꯄꯣꯛꯂꯦ꯫ ꯏꯃꯨꯡꯗꯨꯒꯤ ꯃꯔꯥꯜ ꯂꯩꯇꯦ ꯈꯪꯂꯛꯄꯗ ꯄꯦꯃ ꯄꯨꯛꯅꯤꯡꯗ ꯃꯈꯣꯏꯕꯨ ꯍꯟꯅ ꯍꯟꯅ ꯊꯥꯒꯠꯂꯛꯏ꯫ ꯑꯉꯧꯕꯅ, "ꯃꯃꯥ, ꯍꯤꯡꯆꯥꯕꯤ, ꯇꯨꯝꯃꯨꯔꯣ, ꯇꯨꯝꯃꯨꯔꯣ ꯂꯥꯛꯑꯣ꯫ ꯃꯪꯂꯨꯔꯅꯨ ꯑꯗꯨꯋꯥꯏꯗ ꯑꯃꯨꯛ꯫ ꯅꯪꯗꯨꯝ ꯀꯤꯁꯤꯜꯂꯛꯂꯦꯀꯣ꯫ ꯑꯍꯤꯡꯗꯒ ꯍꯤꯡꯆꯥꯕꯤꯅꯤꯅꯅꯦ ꯑꯩꯕꯨ ꯑꯃꯨꯛ ꯆꯥ ꯂꯩꯔꯝꯗꯅ꯫" ꯑꯉꯧꯕ ꯐꯥꯒꯤ ꯇꯧꯔꯛꯄꯅꯤ, ꯑꯗꯨꯕꯨ ꯄꯦꯃꯗꯤ ꯅꯨꯡꯉꯥꯏꯇꯅ, "ꯃꯄꯥ, ꯑꯩ ꯍꯌꯦꯡ ꯏꯄꯥꯝ ꯆꯠꯈ꯭ꯔꯒꯦ꯫" ꯃꯃꯥꯒꯤ ꯋꯥꯍꯩꯗ ꯍꯟꯗꯛꯇꯤ ꯇꯨꯃꯤꯟ ꯂꯩꯁꯤꯟꯕ ꯉꯝꯗ ꯃꯃꯥꯗ ꯋꯥ ꯉꯥꯡꯂꯣꯏ ꯈꯜꯂꯝꯕꯅꯤ, ꯑꯗꯨꯕꯨ ꯇꯞꯅ ꯉꯥꯡꯂꯛꯏ꯫ "ꯏꯃꯥ, ꯀꯩꯒꯤ ꯆꯠꯇꯣꯏꯅꯣ? ꯕꯥꯕꯅ ꯄꯉꯥꯡ ꯉꯥꯡꯂꯤꯅꯤ꯫ ꯇꯨꯝꯊꯣꯛꯂꯨꯔꯣ, ꯍꯌꯦꯡ ꯐꯖꯅ ꯋꯥꯔꯤ ꯁꯥꯟꯅꯁꯤ꯫" "ꯁꯅꯥ, ꯅꯃꯥꯁꯤ ꯌꯥꯝꯅ ꯂꯥꯟꯈ꯭ꯔꯦꯅꯦ꯫ ꯑꯩ ꯍꯧꯖꯤꯛꯇꯗ ꯈꯪꯂꯛꯂꯤ꯫ ꯅꯃꯥ ꯑꯩꯒꯤ ꯃꯥꯏꯁꯦ ꯍꯥꯏꯒꯠꯇꯨꯅ ꯆꯠꯄ ꯐꯥꯎꯕ ꯑꯩ ꯉꯝꯂꯔꯣꯏ꯫" "ꯏꯃꯥ, ꯅꯆꯥꯅ ꯂꯥꯟꯈꯤꯕꯗ ꯅꯆꯥꯕꯨꯗꯤ ꯏꯃꯥꯅ ꯉꯥꯛꯄꯤꯕ ꯉꯝꯂꯒ, ꯃꯆꯥ ꯑꯩꯒꯤ ꯐꯅꯕ ꯍꯥꯏꯔꯨꯕꯗ ꯁꯣꯏꯈꯤꯕꯕꯨ ꯑꯩꯅ ꯀꯔꯤꯒꯤ ꯍꯦꯟꯅ ꯈꯟꯖꯟꯗꯣꯏꯅꯣ? ꯏꯃꯥ, ꯑꯩ ꯀꯔꯤꯁꯨ ꯈꯟꯗ꯭ꯔꯦꯗ꯫ ꯄꯥꯕ, ꯏꯃꯥꯁꯤ ꯄꯨꯁꯤꯟꯕꯤꯈ꯭ꯔꯣ꯫" ꯄꯦꯃ ꯃꯆꯥꯒꯤ ꯋꯥꯍꯩꯗ ꯊꯃꯣꯏꯗꯨ ꯈꯖꯤꯛ ꯌꯥꯡꯊꯣꯔꯛꯂꯦ꯫ ꯃꯇꯩ ꯃꯅꯥꯎ ꯑꯅꯤꯗꯨ ꯃꯈꯣꯏꯒꯤ ꯀꯥꯗ ꯆꯪꯈ꯭ꯔꯦ꯫ ꯊꯌꯥꯏꯁꯨ ꯃꯥꯒꯤ ꯀꯥꯗ ꯂꯥꯛꯇꯨꯅ ꯐꯃꯨꯡꯗ ꯂꯣꯡꯅ ꯍꯤꯞꯄꯤ꯫ ꯍꯦꯟꯖꯥꯒꯤ ꯋꯥꯈꯜꯁꯨ ꯈꯜꯂꯛꯂꯤ, ꯃꯆꯤꯜꯗꯁꯨ ꯁꯣꯟꯖꯩ꯫ ꯃꯥꯕꯨ ꯀꯌꯥꯝ ꯊꯤꯅ ꯁꯣꯛꯈꯤꯕꯖꯥꯠꯅꯣ? ꯑꯩꯅ ꯃꯥꯕꯨ ꯅꯤꯡꯁꯤꯡꯕ ꯈꯨꯗꯤꯡ ꯃꯥꯗꯤ ꯑꯩꯕꯨ ꯅꯤꯡꯁꯤꯡꯗꯕ ꯖꯥꯠꯂꯥ? ꯑꯃꯨꯛꯇꯪꯗꯤ ꯃꯐꯝꯗ ꯋꯥꯍꯩ ꯈꯔ ꯍꯥꯏꯅꯤꯡꯏ꯫ ꯑꯁꯨꯝꯅ ꯅꯨꯃꯤꯠꯇꯨꯃꯁꯨ ꯍꯧꯈ꯭ꯔꯦ꯫ ꯅꯣꯡ ꯉꯥꯟꯐꯨꯡ ꯉꯥꯟꯐꯨꯡ ꯇꯧꯔꯛꯂꯤ꯫ ꯌꯦꯟꯕꯥ ꯂꯥꯕꯁꯤꯡꯅ ꯅꯣꯡꯉꯥꯜꯂꯦ ꯍꯥꯏꯕꯒꯤ ꯂꯥꯟꯕꯥꯎ ꯄꯨꯔꯛꯄꯒꯨꯝꯅ ꯀ꯭ꯔꯦ ꯀ꯭ꯔꯦ ꯍꯥꯏꯗꯅ ꯈꯣꯡꯂꯤ꯫ ꯌꯦꯟꯈꯣꯡ ꯑꯍꯥꯟꯕꯗ ꯂꯩꯍꯥꯎ ꯍꯧꯒꯠꯇꯨꯅ ꯊꯕꯛ ꯏꯪꯈꯥꯡ ꯂꯣꯏꯁꯤꯜꯂꯤ꯫ ꯍꯦꯟꯖꯥꯁꯨ ꯍꯧꯒꯠꯂꯛꯏ꯫ ꯊꯕꯛ ꯊꯧꯔꯝ ꯂꯣꯏꯁꯤꯜꯂꯤ꯫ ꯄꯨꯡꯂꯣꯏ ꯂꯣꯏꯔꯕꯗ ꯈꯨꯅꯧ ꯈꯨꯜꯗ ꯆꯠꯅꯅꯕ ꯁꯦꯝ ꯁꯥꯕ ꯄꯨꯝꯕ ꯂꯣꯏꯔꯤ꯫ ꯊꯣꯛꯂꯛꯄ ꯍꯧꯏ꯫ ꯌꯥꯝꯅꯁꯨ ꯉꯜꯂꯤ ꯃꯇꯝꯗꯨ꯫ ꯂꯝꯕꯤ ꯑꯁꯝꯕ ꯊꯤꯗꯨꯅ ꯆꯠꯈꯤ꯫ ꯌꯥꯍꯧ ꯉꯟꯕꯤ ꯄꯥꯟ ꯗꯨꯀꯥꯟ ꯐꯝꯕꯤ ꯅꯨꯄꯤꯗꯨꯅ ꯃꯁꯨ ꯃꯕꯦꯜ ꯆꯠꯈꯤꯕꯗꯨ ꯇꯉꯛ ꯇꯉꯛ ꯌꯦꯡꯍꯧꯏ꯫ ꯉꯁꯤꯗꯤ ꯈꯨꯅꯧ ꯈꯨꯜꯗꯨ ꯃꯁꯦꯛ ꯃꯉꯥꯜ ꯅꯥꯏꯕꯒꯨꯝ ꯇꯧꯏ꯫ ꯌꯦꯡꯂꯤ ꯈꯨꯗꯤꯡ ꯑꯁꯪꯕ ꯎ ꯋꯥꯁꯤꯡ ꯑꯗꯨꯁꯨ ꯏꯁꯪ ꯁꯪꯏ꯫ ꯉꯁꯤꯗꯤ ꯇꯔꯪ ꯇꯔꯪꯕ ꯑꯌꯨꯛꯇꯨ ꯎꯕꯗ ꯃꯤꯑꯣꯏꯁꯤꯡ ꯑꯗꯨ ꯊꯣꯡꯒꯥꯜ ꯑꯗꯣꯝꯗ ꯊꯣꯛꯅꯔꯛꯏ꯫ ꯅꯥꯀꯜ ꯑꯃꯗ ꯌꯦꯡꯊꯣꯛꯂꯨꯕꯗ ꯃꯩꯈꯨ ꯋꯪ ꯋꯪ ꯀꯥꯗꯨꯅ ꯂꯩꯕꯁꯨ ꯎꯏ꯫ ꯈꯨꯜ ꯂꯩꯀꯥꯏꯒꯤ ꯃꯤꯑꯣꯏ ꯈꯔ ꯑꯗꯣꯝꯗ ꯂꯥꯛꯏ꯫ ꯁꯨꯝ ꯂꯥꯛꯄꯗ ꯈꯝꯕꯤꯒꯤ ꯌꯨꯝꯐꯝꯗꯨ ꯑꯣꯏꯗꯨꯅ ꯂꯩꯔꯝꯃꯤ꯫ ꯈꯨꯗꯤꯡꯃꯛ ꯅꯪ ꯆꯪꯉꯒ ꯍꯪꯉꯨꯁꯨ, ꯅꯪ ꯍꯪꯉꯨꯁꯨ ꯍꯥꯏꯗꯨꯅ ꯏꯟꯁꯤꯟꯅꯩ꯫ ꯀꯅꯥꯝꯇꯅ ꯆꯪꯉꯨ ꯌꯥꯅꯗ꯭ꯔꯕꯗ ꯈꯨꯟꯖꯥꯁꯤꯡꯁꯨ ꯃꯌꯨꯝ ꯃꯌꯨꯝꯗ ꯍꯟꯅꯅꯕ ꯂꯩꯊꯣꯛꯅꯔꯛꯄꯅꯤ꯫ ꯃꯇꯝ ꯑꯗꯨꯗ ꯂꯩꯍꯥꯎꯒ ꯍꯦꯟꯖꯥꯒ ꯂꯦꯞꯇꯨꯅ ꯂꯩꯕꯗꯨ ꯎꯔꯛꯂꯤ꯫ ꯂꯩꯍꯥꯎꯅ ꯋꯥ ꯉꯥꯡꯂꯛꯏ꯫ "ꯈꯨꯟꯖꯥꯁꯤꯡ, ꯑꯩ ꯃꯥꯡ ꯊꯥꯖꯒꯦ, ꯀꯤꯕꯤꯒꯅꯨ, ꯀꯔꯤꯁꯨ ꯇꯧꯔꯣꯏ꯫ ꯑꯩ ꯏꯁꯥ ꯑꯃꯥꯏꯕꯤꯅꯤ, ꯑꯩꯒꯤ ꯇꯨꯡ ꯏꯟꯕꯤꯔꯛꯎ" ꯍꯥꯏꯗꯨꯅ ꯂꯩꯍꯥꯎꯅ ꯍꯥꯟꯅ ꯃꯥꯡ ꯊꯥꯗꯨꯅ ꯆꯪꯂꯛꯏ꯫ ꯈꯨꯟꯖꯥꯁꯤꯡ ꯏꯟꯅꯔꯛꯂꯤ꯫ ꯆꯨꯊꯦꯛ ꯃꯔꯤꯗꯒꯤ ꯍꯨꯝꯖꯤꯜꯂꯛꯄ ꯃꯩꯈꯨꯅ ꯅꯤꯡꯊꯝꯊꯥꯒꯤ ꯂꯩꯆꯤꯜ ꯊꯥꯕꯒꯨꯝ ꯇꯧꯔꯤ, ꯑꯌꯨꯛ ꯑꯣꯏꯔꯕꯁꯨ꯫ ꯂꯩꯍꯥꯎꯅ, "ꯆꯨꯊꯦꯛ ꯃꯔꯤꯗ ꯍꯧꯒꯠꯂꯤꯕ ꯃꯩꯁꯦ ꯍꯥꯟꯅ ꯃꯨꯊꯠꯁꯤ꯫ ꯈꯔ ꯑꯃꯅ ꯃꯅꯤꯡꯂꯣꯝ ꯊꯪꯕꯁꯤ ꯃꯨꯊꯠꯄꯤꯔꯛꯂꯣ, ꯈꯔ ꯑꯃꯅ ꯃꯃꯥꯡꯁꯤ ꯃꯨꯊꯠꯂꯁꯤ"꯫ ꯁꯤ ꯍꯥꯏꯗꯅ ꯃꯈꯣꯏ ꯈꯔ ꯇꯧꯗꯨꯅ ꯃꯩꯐꯝꯁꯤꯡ ꯑꯗꯨ ꯃꯨꯊꯠꯂꯤ꯫ ꯇꯞꯅ ꯇꯞꯅ ꯃꯩꯈꯨꯁꯤꯡ ꯑꯗꯨ ꯃꯥꯂꯪꯗ ꯇꯞꯂꯤ ꯇꯞꯂꯤ ꯍꯨꯝꯗꯣꯛꯈ꯭ꯔꯦ꯫ ꯌꯨꯝꯗꯨ ꯃꯌꯦꯛ ꯁꯦꯡꯅ ꯎꯔꯛꯏ꯫ ꯆꯪꯁꯤꯟꯅꯔꯛꯏ꯫ ꯁꯨꯃꯥꯡ ꯑꯗꯣꯝꯗ ꯃꯀꯣꯛꯇꯨ ꯁꯨꯖꯤꯟꯗꯨꯅ ꯂꯩꯔꯤ꯫ ꯃꯈꯥꯗ ꯏꯈꯦꯡꯇꯅ ꯄꯤꯛꯆꯣꯅ ꯃꯁꯥꯗꯒꯤ ꯍꯩꯊꯔꯛꯄ ꯏꯈꯦꯡꯅ ꯁꯨꯃꯥꯡꯗꯨꯗ ꯇꯥꯔꯤ꯫ ꯃꯤꯁꯤ ꯆꯥꯗꯦ ꯍꯥꯏꯗꯨꯅ ꯃꯌꯥꯝ ꯋꯥ ꯋꯥ ꯍꯥꯏꯅꯩ꯫ ꯃꯌꯥꯝ ꯆꯪꯗꯨꯅ ꯑꯁꯤꯕ ꯃꯁꯥ ꯑꯗꯨꯕꯨ ꯄꯣꯠꯂꯣꯏꯅꯕ ꯁꯦꯝ ꯁꯥꯈ꯭ꯔꯦ꯫ ꯈꯨꯟꯖꯥꯁꯤꯡ ꯑꯗꯨ ꯇꯧꯅꯤꯡꯕꯗꯤ ꯅꯠꯇꯦ, ꯑꯗꯨꯕꯨ ꯈꯝꯕꯤꯒꯤꯅꯤ ꯍꯥꯏꯕꯗ ꯀꯅꯥ ꯂꯩꯇꯦ꯫ ꯑꯁꯤꯕ ꯍꯛꯆꯥꯡꯗꯨꯁꯨ ꯀꯨꯏꯅ ꯊꯝꯖꯤꯟꯕ ꯇꯥꯔꯕꯗꯤ ꯐꯠꯇꯕ ꯊꯣꯛꯂꯛꯀꯅꯤ ꯈꯟꯗꯅ ꯇꯧꯔꯤꯕꯅꯤ꯫ ꯃꯔꯝ ꯆꯠꯇꯨꯒ ꯍꯥꯏꯔꯨꯔꯕꯗꯤ ꯃꯊꯧ ꯃꯉꯝ ꯄꯥꯡꯂꯣꯏꯗꯕꯅꯤ꯫ ꯃꯈꯣꯏꯅ ꯄꯣꯠꯂꯣꯏꯕꯒꯤ ꯊꯥꯡꯗꯣꯛꯈ꯭ꯔꯤꯉꯩ ꯂꯩꯍꯥꯎꯅ ꯈꯝꯕꯤꯒꯤ ꯏꯃꯨꯡꯗꯨꯗ ꯁꯥꯟꯅꯔꯝꯕ ꯐꯠꯇ꯭ꯔꯕ ꯂꯥꯏꯁꯤꯡꯗꯨꯒꯤ ꯃꯥꯅ ꯂꯥꯏꯋꯥ ꯇꯧꯗꯨꯅ ꯀꯧꯁꯤꯜꯂꯤ ꯍꯥꯏꯔꯒ ꯊꯋꯥꯏ ꯂꯧꯁꯤꯟꯗꯨꯅ ꯂꯩꯔꯝꯕ ꯆꯐꯨ ꯑꯃꯒꯤ ꯃꯅꯨꯡꯗ ꯊꯋꯥꯏꯗꯨ ꯍꯥꯞꯆꯤꯜꯂꯤ꯫ ꯃꯍꯥꯛꯅ ꯃꯐꯝ ꯆꯥꯅ ꯂꯣꯏꯁꯤꯟꯗꯧꯔꯤꯕꯅꯤ꯫ ꯃꯥꯡꯕ ꯌꯥꯗ꯭ꯔꯕ ꯑꯃꯝꯁꯤ ꯂꯥꯏꯔꯤꯛ ꯑꯗꯨꯁꯨ ꯐꯪꯖꯔꯝꯃꯤ꯫ ꯁꯅꯥꯍꯟꯒꯤ ꯄꯨꯟꯁꯤꯟꯗꯨꯅ ꯂꯩꯔꯤꯕ ꯃꯈꯨꯠ ꯃꯈꯣꯡꯗꯨꯁꯨ ꯂꯧꯊꯣꯛꯄꯤꯔꯛꯂꯦ꯫ ꯍꯦꯟꯖꯥꯅ ꯁꯅꯥꯍꯥꯎ ꯃꯨꯛꯇꯨꯅ ꯆꯦꯟꯅꯅꯕ ꯇꯧꯔꯛꯏ꯫ ꯂꯩꯍꯥꯎꯅ, "ꯆꯦꯟꯒꯅꯨ, ꯅꯉꯣꯟꯗ ꯀꯔꯤꯁꯨ ꯇꯧꯔꯣꯏ, ꯅꯉꯣꯟꯗꯁꯨ ꯐꯨꯔꯣꯏ, ꯑꯩꯈꯣꯏ ꯂꯥꯛꯂꯕꯅꯤ꯫" ꯁꯅꯥꯍꯟꯅ, "ꯃꯗꯨ ꯍꯤꯡꯆꯥꯕꯤꯗꯨ ꯀꯗꯥꯏ ꯂꯩꯈ꯭ꯔꯦ? ꯑꯩ ꯀꯤꯌꯦ꯫" ꯂꯩꯍꯥꯎꯅ, "ꯃꯥ ꯂꯩꯇ꯭ꯔꯕꯅꯤ, ꯀꯔꯤꯁꯨ ꯇꯧꯔꯔꯣꯏ ꯍꯧꯖꯤꯛꯇꯤ ꯅꯉꯣꯟꯗ꯫" "ꯀꯔꯤ? ꯀꯔꯤ? ꯍꯤꯡꯆꯥꯕꯤ ꯁꯤꯔꯦ ꯍꯥꯏꯕ? ꯅꯨꯡꯉꯥꯏꯔꯦ, ꯅꯨꯡꯉꯥꯏꯔꯦ꯫ ꯍꯣꯔꯦꯟꯗꯒꯤ ꯐꯨꯔꯔꯣꯏ꯫ ꯑꯩꯒꯤ ꯅꯨꯄꯤꯒꯤ ꯃꯅꯥꯛꯇꯁꯨ ꯆꯠꯄ ꯐꯪꯉꯅꯤ꯫ ꯎꯇꯤꯟ ꯅꯨꯄꯤ ꯁꯤꯔꯦ꯫ ꯍꯥ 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 ꯍꯥ" ꯍꯥꯏꯗꯅ ꯃꯈꯨꯠꯇꯨ ꯈꯨꯕꯥꯛꯀ ꯄꯣꯔꯣꯛ ꯄꯣꯔꯣꯛ ꯈꯨꯖꯩ ꯃꯊꯟꯇ꯫ ꯂꯩꯍꯥꯎꯅ ꯃꯈꯨꯠꯇꯨ ꯇꯥꯞ ꯄꯥꯏꯗꯨꯅ ꯃꯤꯍꯨꯜ ꯌꯦꯡꯂꯤ ꯁꯅꯥꯍꯟꯒꯤ꯫ ꯃꯗꯨꯗ ꯁꯅꯥꯍꯟꯅ, "ꯍꯦ, ꯀꯔꯤꯅꯣ? ꯍꯥ, ꯍꯅꯨꯕꯤ, ꯅꯪꯅ ꯃꯤꯒꯤ ꯃꯈꯨꯠ ꯇꯥꯞ ꯇꯥꯞ ꯄꯥꯏꯔꯤꯁꯦ? ꯑꯩꯗꯤ ꯅꯨꯄꯤ ꯊꯤꯔꯕꯅꯤ꯫ ꯅꯪꯒꯨꯝꯕ ꯊꯨꯅꯨꯕꯤꯅ ꯁꯣꯛꯄ ꯌꯥꯕ꯭ꯔꯥ? ꯍꯥ?" ꯍꯥꯏꯔꯒ ꯃꯔꯩꯒ ꯇꯤꯡꯊꯣꯛꯆꯜꯂꯤ꯫ ꯂꯩꯍꯥꯎ ꯃꯁꯨꯗ ꯑꯣꯟꯁꯤꯟ, "ꯁꯨꯊꯣꯏꯕꯤ, ꯁꯤꯗꯤ ꯃꯍꯩꯅ ꯌꯣꯝꯂꯦꯅꯦ꯫ ꯃꯍꯩ ꯄꯣꯠꯁꯦꯝ ꯇꯧꯗꯨꯅ ꯐꯥꯕꯅꯤ꯫ ꯃꯥꯒꯤ ꯃꯔꯥꯜ ꯂꯩꯇꯦ꯫ ꯅꯇꯩꯕꯨ ꯂꯥꯟꯅ ꯈꯟꯅꯨ꯫ ꯄꯣꯠꯁꯦꯝꯁꯤ ꯃꯔꯥ ꯇꯥꯗ꯭ꯔꯤ꯫ ꯃꯁꯤꯗꯤ ꯈꯨꯗꯛꯇ ꯌꯦꯡꯂꯒ ꯐꯒꯗꯕ ꯅꯠꯇꯦ꯫ ꯌꯨꯝꯗ ꯄꯨꯗꯨꯅ ꯇꯞꯅ ꯌꯦꯡꯂꯁꯤ꯫ ꯇꯥꯏꯕꯪ ꯈꯨꯜꯗ ꯄꯨꯈ꯭ꯔꯁꯤ꯫" ꯁꯅꯥꯍꯜꯅ, "ꯑꯩ ꯆꯠꯂꯣꯏ, ꯑꯩ ꯆꯠꯂꯣꯏ꯫ ꯑꯩꯒꯤ ꯅꯨꯄꯤꯒꯤ ꯃꯅꯥꯛꯇ ꯑꯩ ꯆꯠꯀꯦ꯫ ꯅꯣꯏꯅ ꯈꯪꯗ꯭ꯔꯣ? ꯃꯥꯒꯤ ꯃꯃꯤꯡꯗꯣ ꯑꯩ ꯀꯥꯎꯔꯦ, ꯑꯩ ꯀꯥꯎꯔꯦ꯫" ꯍꯦꯟꯖꯥꯅ, "ꯏꯇꯩ, ꯔꯥꯅꯤ ꯀꯧꯕꯅꯤ꯫" ꯏꯇꯩꯒꯤ ꯅꯨꯄꯤꯗꯣ ꯔꯥꯅꯤ, ꯑꯩꯒꯤ ꯏꯆꯦꯅꯤ꯫ ꯏꯇꯩꯕꯨ ꯅꯤꯡꯁꯤꯡꯗ꯭ꯔꯕꯔꯥ? ꯆꯠꯂꯨꯁꯤ ꯂꯥꯛꯑꯣ, ꯑꯩꯒꯤ ꯇꯨꯡ ꯏꯜꯂꯛꯑꯣ, ꯏꯆꯦꯒꯤ ꯅꯥꯛꯇ ꯆꯠꯂꯨꯁꯤ꯫" "ꯔꯥꯅꯤ, ꯔꯥꯅꯤꯔꯅꯦ? ꯑꯣꯏꯔꯝꯅꯤꯗ, ꯂꯥꯛꯀꯦ, ꯑꯩ ꯏꯜꯂꯛꯀꯦ꯫" ꯑꯁꯨꯝꯅ ꯍꯦꯟꯖꯥꯅ ꯃꯥꯡ ꯊꯥ ꯁꯅꯥꯍꯟꯅ ꯆꯠꯄ ꯉꯝꯕꯣꯏ ꯉꯝꯗꯕꯣꯏ ꯁꯣꯜꯂꯤ ꯁꯣꯜꯂꯤ ꯃꯈꯣꯡ ꯁꯦꯛ ꯁꯦꯛꯇꯅ ꯏꯟꯅꯔꯛꯂꯦ꯫ ꯂꯩꯍꯥꯎꯗꯤ ꯑꯗꯨꯃꯛ ꯂꯩꯍꯧꯔꯤ꯫ ꯍꯦꯟꯖꯥꯅ ꯍꯧꯅꯅ ꯌꯨꯝꯐꯝ ꯑꯁꯤꯗ ꯑꯃꯨꯛ ꯂꯦꯞꯂꯔꯦ, ꯃꯁꯤꯕꯨ ꯀꯧꯖꯔꯛꯏ꯫ "ꯆꯦ, ꯆꯦ, ꯅꯪ ꯀꯥꯏꯗ ꯂꯩꯒꯦ? ꯏꯇꯩꯁꯤ ꯅꯪ ꯎꯅꯕ ꯂꯥꯛꯏꯌꯦ꯫ ꯑꯩꯕꯨ ꯀꯜꯂꯨ, ꯏꯆꯦꯒꯤ ꯂꯃꯟ ꯁꯤꯡꯕ ꯆꯠꯎ ꯍꯥꯏꯕꯗꯥꯏ꯫ ꯑꯩꯅ, ꯅꯅꯥꯎ ꯑꯩꯅ ꯏꯇꯩꯕꯨ ꯄꯨꯔꯛꯂꯕꯅꯤ꯫ ꯆꯦ, ꯅꯪ ꯊꯣꯛꯂꯛꯂꯣ, ꯅꯪ ꯀꯥꯏꯗ ꯂꯩꯒꯦ?" ꯔꯥꯅꯤ ꯃꯅꯥꯎꯒꯤ ꯃꯤꯠꯃꯥꯡꯗ ꯉꯥꯟꯊꯣꯏꯔꯛꯂꯤ꯫ ꯅꯨꯡꯁꯤꯅ ꯌꯦꯡꯖꯩ, ꯑꯄꯦꯟꯕ ꯄꯣꯛꯏ ꯃꯅꯥꯎꯒꯤ ꯊꯧꯑꯣꯡꯗ꯫ ꯃꯥꯒꯤ ꯅꯨꯡꯁꯤꯔꯕ ꯃꯄꯨꯔꯣꯏꯕ ꯁꯅꯥꯍꯜꯗꯁꯨ ꯌꯦꯡꯖꯩ ꯄꯦꯟꯅ꯫ ꯉꯁꯤꯗꯒꯤ ꯃꯥꯒꯤ ꯊꯋꯥꯏꯕꯨꯁꯨ ꯁꯥꯟꯇꯤ ꯑꯣꯏꯅ ꯂꯩꯔꯒꯅꯤ ꯈꯟꯗꯨꯅ ꯃꯣꯃꯣꯟ ꯇꯧꯖꯩ ꯔꯥꯅꯤꯒꯤ ꯊꯋꯥꯏꯗꯨ꯫ "ꯅꯥꯎ, ꯅꯪꯒꯤ ꯊꯧꯑꯣꯡꯅ ꯏꯆꯦꯕꯨ ꯑꯁꯨꯛꯀꯤ ꯃꯇꯤꯛ ꯅꯨꯡꯉꯥꯏꯍꯜꯂꯤ꯫ ꯏꯅꯥꯎꯒꯤ ꯇꯨꯡꯒꯤ ꯄꯨꯟꯁꯤꯗ ꯅꯨꯡꯉꯥꯏ ꯌꯥꯏꯐꯕꯗ ꯑꯣꯏꯌꯨꯀꯣ꯫ ꯉꯔꯥꯡ ꯑꯩꯁꯨ ꯈꯝꯕꯤ ꯃꯅꯥꯛꯇ ꯆꯠꯂꯨꯏ꯫ ꯃꯥꯒꯤ ꯊꯧꯔꯥꯡ ꯄꯨꯝꯕ ꯑꯩ ꯎꯔꯛꯏ꯫ ꯑꯩꯗꯤ ꯀꯔꯤꯁꯨ ꯇꯧꯕ ꯉꯝꯗꯦ ꯃꯉꯣꯟꯗꯗꯤ꯫ ꯐꯔꯦ, ꯅꯇꯩꯕꯨ ꯀꯨꯞꯅ ꯁꯦꯟꯅꯗꯨꯅ ꯃꯥꯕꯨ ꯑꯃꯨꯛꯇꯪ ꯋꯥꯈꯜ ꯇꯥꯍꯜꯂꯛꯎ꯫ ꯑꯩꯒꯤ ꯃꯇꯝꯁꯨ ꯌꯧꯔꯛꯂꯦ꯫ ꯉꯁꯤꯗꯒꯤ ꯑꯩ ꯂꯥꯏꯔꯝꯂꯦꯟꯗ ꯏꯪꯅ ꯆꯤꯛꯅ ꯄꯥꯜꯂꯨꯔꯒꯦ꯫ ꯑꯩ ꯆꯠꯂꯒꯦꯀꯣ ꯅꯥꯎ, ꯏꯅꯥꯎꯗꯤ ꯅꯨꯡꯉꯥꯏꯕ ꯑꯣꯏꯌꯨ꯫" ꯃꯥꯅꯤ, ꯉꯔꯥꯡ ꯈꯝꯕꯤꯅ ꯆꯤꯡꯅꯈꯤꯕ ꯊꯋꯥꯏꯗꯨ ꯔꯥꯅꯤꯒꯤꯅꯤ꯫ ꯑꯁꯨꯝꯅ ꯆꯠꯅꯤꯡꯗ ꯆꯠꯅꯤꯡꯗ ꯔꯥꯅꯤꯒꯤ ꯊꯋꯥꯏꯗꯨ ꯃꯃꯤ ꯁꯥꯝꯈ꯭ꯔꯦ꯫ ꯍꯦꯟꯖꯥꯅ ꯈꯥꯝꯕꯁꯨ ꯉꯝꯗ꯭ꯔꯦ꯫ ꯃꯆꯤꯜ ꯃꯅꯥꯎ ꯑꯅꯤꯗꯨ ꯅꯨꯡꯁꯤ ꯕꯤꯗꯥꯏ ꯄꯤꯅꯈ꯭ꯔꯦ ꯃꯐꯝꯗꯨꯗ꯫ ꯁꯣꯝꯗꯁꯨ ꯂꯩꯍꯥꯎ ꯐꯠꯇ ꯍꯥꯎꯗꯤ ꯄꯨꯝꯕ ꯈꯣꯝꯖꯤꯟ ꯇꯥꯁꯤꯟꯕ ꯂꯣꯏꯔꯗꯨꯅ ꯃꯪ ꯑꯗꯣꯝꯗ ꯂꯥꯛꯂꯤ꯫ ꯈꯝꯕꯤꯒꯤ ꯍꯛꯆꯥꯡ ꯇꯨꯝꯂꯝꯒꯗꯧꯔꯤ꯫ ꯑꯍꯜ ꯑꯃꯅ ꯂꯩꯍꯥꯎ ꯎꯕꯗ, "ꯏꯃꯥ, ꯃꯪꯊꯣꯡ ꯑꯁꯤꯁꯨ ꯑꯃꯨꯛꯇ ꯊꯤꯡꯖꯤꯟꯕꯤꯔꯝꯃꯨ, ꯈꯨꯜ ꯂꯩꯀꯥꯏ ꯑꯁꯤ ꯑꯋꯥ ꯑꯅꯥ ꯅꯪꯗꯅꯕ꯫" ꯂꯩꯍꯥꯎꯅ, "ꯐꯅꯤ, ꯐꯅꯤ꯫" ꯃꯥꯕꯨ ꯑꯃꯥꯏꯕꯤꯅꯤ, ꯉꯁꯥꯏ ꯁꯛ ꯇꯥꯛꯂꯕꯗꯨꯗ ꯈꯪꯗꯨꯅ ꯍꯥꯏꯔꯤꯕꯅꯤ꯫ ꯖꯩꯒ ꯄꯨꯝꯕ ꯂꯣꯏꯁꯤꯜꯂꯦ, ꯃꯪꯊꯣꯡ ꯊꯤꯡꯂꯝꯂꯦ ꯂꯩꯍꯥꯎꯅ꯫ ꯑꯁꯤꯕ ꯌꯥꯎꯔꯕ ꯃꯤꯑꯣꯏꯁꯤꯡ ꯇꯨꯔꯦꯜꯗ ꯏꯔꯨꯞꯅꯗꯨꯅ ꯀꯥꯈꯠꯅꯈ꯭ꯔꯦ꯫ ꯂꯩꯍꯥꯎ ꯈꯛꯇꯃꯛ ꯉꯥꯏꯍꯧꯔꯦ꯫ ꯃꯥꯁꯨ ꯃꯁꯥꯗꯨ ꯑꯃꯨꯛꯇꯪ ꯂꯨꯞꯊꯣꯛꯀꯦ ꯍꯥꯏꯗꯨꯅ ꯀꯨꯝꯊꯔꯛꯏ꯫ ꯃꯈꯨꯠꯇꯨꯗꯁꯨ ꯆꯐꯨ ꯑꯃ ꯄꯥꯏꯔꯛꯏ꯫ ꯇꯨꯔꯦꯜꯒꯤ ꯏꯁꯤꯡꯗꯨ ꯀꯌꯥ ꯐꯖꯔꯦ, ꯏꯔꯨ ꯂꯨꯅ ꯅꯤꯛ ꯅꯤꯛ ꯂꯥꯎꯅ ꯆꯦꯜꯂꯤꯕ꯫ ꯃꯈꯥꯗ ꯍꯧꯔꯤꯕ ꯑꯄꯤꯛ ꯑꯄꯤꯛꯄ ꯅꯥꯄꯤꯁꯤꯡ ꯑꯗꯨ ꯐꯥꯎꯕ ꯍꯦꯛ ꯎꯏ꯫ ꯂꯩꯍꯥꯎ ꯃꯁꯥꯗꯨ ꯑꯃꯨꯛꯇꯪ ꯏꯔꯣꯅꯨꯡꯗ ꯂꯨꯞꯇꯨꯅ ꯍꯧꯒꯠꯂꯛꯏ꯫ ꯄꯥꯏꯔꯛꯂꯤꯕ ꯆꯐꯨ ꯑꯗꯨꯁꯨ ꯏꯔꯣꯅꯨꯡꯗ ꯇꯞꯅ ꯊꯝꯈ꯭ꯔꯦ꯫ ꯅꯤꯛ ꯅꯤꯛ ꯂꯥꯎꯔꯕ ꯏꯁꯤꯡꯗꯨꯒꯤ ꯇꯞꯂꯤ ꯇꯞꯂꯤ ꯏꯔꯩꯅ ꯌꯩꯕꯗ ꯑꯁꯨꯝ ꯃꯆꯤ ꯈꯖꯤꯛ ꯈꯖꯤꯛ ꯂꯦꯡꯗꯨꯅ ꯆꯐꯨꯗꯨ ꯄꯨꯊꯈꯤꯔꯝꯃꯤ꯫ ꯂꯩꯍꯥꯎ ꯃꯆꯤꯜꯗꯁꯨ ꯇꯞꯅ ꯁꯣꯟꯖꯩ꯫ "ꯏꯔꯣꯅꯨꯡꯗ ꯊꯨꯞꯆꯤꯜꯂꯕꯅꯤ, ꯅꯈꯣꯏꯒꯤ ꯋꯥꯔꯤ ꯑꯃꯨꯛ ꯍꯟꯅ ꯍꯪꯒꯠꯇꯨꯅ ꯅꯤꯡꯁꯤꯡ ꯆꯦꯡꯃꯥꯏ ꯐꯥꯈ꯭ꯔꯔꯣꯏ꯫ ꯅꯈꯣꯏꯁꯨ ꯅꯈꯣꯏꯒꯤ ꯂꯩꯐꯝꯗ ꯍꯟꯖꯔꯣꯀꯣ꯫" ꯂꯩꯍꯥꯎ ꯀꯥꯈꯠꯂꯛꯂꯤ, ꯍꯦꯟꯖꯥꯒꯤ ꯃꯥꯏꯀꯩ ꯄꯥꯡꯂꯛꯂꯤ꯫ ꯃꯕꯣꯛꯅ ꯄꯨꯡꯆꯣꯠ ꯆꯣꯠꯅ ꯀꯥꯈꯠꯂꯛꯄꯗꯨ ꯎꯏ꯫ ꯃꯇꯝ ꯀꯨꯏꯅ ꯆꯪꯅꯔꯨꯗ꯭ꯔꯕ ꯌꯨꯝ ꯑꯗꯨꯒꯤ ꯃꯅꯨꯡꯗ ꯍꯦꯟꯖꯥ ꯆꯪꯂꯛꯂꯤ꯫ ꯎꯄꯨꯗꯨꯗꯒꯤ ꯃꯕꯣꯛꯅ ꯁꯦꯠꯄ ꯆꯥꯕ ꯌꯥꯕ ꯐꯤꯔꯣꯜ ꯂꯧꯊꯣꯔꯛꯏ꯫ ꯌꯨꯝꯗꯨ ꯃꯇꯝ ꯀꯨꯏꯅ ꯂꯩꯅꯔꯨꯗꯕꯗꯒꯤ ꯏꯃꯨꯡꯗꯨ ꯃꯤꯔꯥꯡꯅꯁꯨ ꯂꯣꯏꯔꯝꯂꯦ꯫ ꯃꯈꯥꯗꯨꯁꯨ ꯂꯩꯀ꯭ꯔꯛ ꯆꯠꯂꯒ ꯏꯁꯪ ꯂꯣꯏꯅ ꯀꯥꯁꯤꯜꯂꯤ꯫ ꯋꯥꯏ ꯇꯩꯕꯤꯗꯕꯗꯒꯤ ꯍꯦꯟꯖꯥ ꯌꯦꯡꯖꯩ꯫ ꯍꯧꯈ꯭ꯔꯕ ꯊꯧꯗꯣꯛꯁꯤꯡ ꯑꯗꯨ ꯑꯃꯨꯛ ꯅꯤꯡꯁꯤꯡꯂꯛꯂꯤ꯫ ꯃꯄꯥꯜꯗꯒꯤ ꯃꯕꯣꯛꯅ ꯃꯥꯕꯨ ꯀꯧꯔꯛꯄꯗ ꯈꯜꯂꯝꯕ ꯋꯥꯈꯜ ꯁ꯭ꯋꯥꯏ ꯃꯥꯡꯈꯤꯗꯨꯅ ꯊꯣꯛꯂꯛꯂꯤ꯫ ꯃꯄꯥꯜꯗ ꯃꯕꯣꯛꯄꯨ ꯐꯤꯔꯣꯜ ꯍꯣꯡꯗꯣꯛꯎ ꯍꯥꯏꯗꯨꯅ ꯄꯤꯔꯤ꯫ ꯂꯩꯍꯥꯎꯁꯨ ꯍꯣꯡꯗꯣꯛꯏ ꯃꯁꯨꯗꯒꯤ ꯂꯧꯗꯨꯅ꯫ ꯑꯆꯣꯠꯄ ꯐꯤꯔꯣꯜꯗꯨ ꯃꯁꯨꯅ ꯄꯣꯂꯥꯡꯈꯣꯛꯇ ꯌꯥꯟꯊꯣꯛꯂꯤ꯫ ꯅꯥꯀꯜꯗ ꯁꯅꯥꯍꯟ ꯆꯩꯇꯦꯛ ꯑꯃ ꯄꯥꯏꯗꯨꯅ ꯀꯩ ꯀꯩꯅꯣ ꯈꯣꯠ ꯈꯣꯠꯇꯅ ꯁꯥꯟꯅꯔꯤ꯫ ꯂꯩꯀꯥꯏ ꯃꯤꯌꯥꯝ ꯑꯃ ꯍꯨꯞꯇꯨꯅ ꯃꯈꯣꯏꯅ ꯂꯩꯔꯤꯕ ꯑꯗꯣꯝꯗ ꯆꯪꯉꯛꯂꯝꯃꯤ꯫ ꯃꯈꯨꯠꯇꯁꯨ ꯑꯆꯥ ꯑꯊꯛ ꯃꯌꯥꯝ ꯑꯃ ꯄꯨꯅꯔꯛꯏ꯫ ꯂꯩꯍꯥꯎ ꯈꯨꯟꯖꯥꯁꯤꯡꯅ ꯂꯥꯛꯄꯗꯨ ꯎꯗꯨꯅ, "ꯃꯌꯥꯝ ꯀꯔꯤ ꯂꯩꯔꯕꯒꯦ? ꯍꯦꯛꯇ ꯍꯥꯏꯕꯤꯌꯨ꯫" ꯅꯨꯄꯤ ꯑꯃꯅ, "ꯏꯃꯥ, ꯅꯍꯥꯛ ꯂꯥꯛꯂꯝꯗ꯭ꯔꯕꯗꯤ ꯈꯨꯜꯁꯦ ꯂꯣꯏꯔꯝꯒꯗꯕꯅꯤ꯫ ꯑꯗꯨꯅ ꯇꯧꯕꯤꯃꯜ ꯈꯪꯕ ꯑꯣꯏꯅ ꯑꯩꯈꯣꯏꯅ ꯑꯆꯥ ꯑꯊꯛ ꯈꯔ ꯄꯨꯖꯔꯛꯂꯤꯕꯅꯦ꯫ ꯌꯥꯝꯃꯤ ꯌꯥꯝꯗꯦ ꯊꯤꯕꯤꯅꯨꯀꯣ, ꯑꯌꯨꯛꯁꯤꯗ ꯆꯥꯕꯤꯌꯨ꯫" ꯂꯩꯍꯥꯎꯅ, "ꯃꯌꯥꯝꯅ ꯄꯦꯟꯕꯤꯕꯒꯤꯅꯤ, ꯌꯥꯝꯃꯟꯈ꯭ꯔꯦ꯫ ꯉꯁꯤ ꯈꯨꯗꯛꯇꯁꯨ ꯍꯟꯖꯒꯗꯕꯅꯤ ꯑꯩꯈꯣꯏꯁꯦ꯫" ꯅꯨꯄꯥ ꯑꯃꯅ, "ꯉꯁꯤ ꯍꯟꯅꯤ ꯍꯥꯏꯕꯗꯨ ꯑꯣꯏꯔꯕꯗꯤ ꯑꯩꯒꯤ ꯁꯟꯒꯥꯔꯤ ꯑꯃ ꯂꯩꯖꯩ, ꯃꯗꯨꯗꯤ ꯍꯦꯛꯇ ꯊꯤꯟꯖꯒꯦ꯫" ꯃꯈꯣꯏꯒꯤ ꯋꯥꯍꯩ ꯇꯥꯕꯗ ꯉꯁꯤꯗꯤ ꯑꯄꯦꯟꯕ ꯌꯥꯝꯅ ꯄꯣꯛꯈ꯭ꯔꯦ ꯂꯩꯍꯥꯎꯗꯨ꯫ ꯋꯥ ꯃꯈꯥꯁꯨ ꯇꯥꯔꯛꯏ, "ꯃꯌꯥꯝꯕꯨ ꯊꯥꯒꯠꯆꯔꯤ꯫ ꯑꯗꯨꯒ ꯑꯩ ꯀꯔꯤꯒꯨꯝꯕ ꯑꯃꯇꯪ ꯍꯪꯒꯠꯆꯒꯦ꯫ ꯁꯅꯥꯍꯜꯁꯦ ꯑꯩꯒꯤꯗ ꯃꯇꯝ ꯈꯔ ꯊꯝꯒꯦ꯫ ꯃꯥꯕꯨ ꯏꯟꯊꯤꯅ ꯂꯥꯌꯦꯡꯗꯨꯅ ꯍꯥꯟꯅꯒꯤ ꯄꯨꯟꯁꯤꯗ ꯍꯜꯂꯛꯅꯕ ꯑꯩ ꯁꯤꯟꯖꯒꯦ꯫ ꯃꯌꯥꯝꯅ ꯌꯥꯕꯤꯌꯨ꯫" "ꯌꯥꯏ, ꯌꯥꯏ, ꯌꯥꯏ," ꯍꯥꯏꯗꯅ ꯃꯌꯥꯝꯗꯨ ꯍꯥꯏꯅꯔꯛꯏ꯫ ꯑꯁꯨꯝꯅ ꯈꯨꯟꯖꯥꯁꯤꯡꯅ ꯄꯣꯠ ꯊꯤꯜꯂꯛꯄꯁꯤꯡ ꯈꯔ ꯑꯗꯨ ꯆꯥꯁꯤꯜꯂꯤ꯫ ꯁꯅꯥꯍꯜꯗꯤ ꯆꯥꯕ ꯐꯪꯂꯛꯇ꯭ꯔꯕꯒꯤ ꯍꯦꯛꯇꯃꯛ ꯑꯉꯥꯎ ꯆꯥꯛꯆꯥ ꯇꯧꯏ, ꯀꯤꯠ ꯀꯤꯠ ꯅꯝꯃꯤ꯫ ꯑꯁꯨꯝꯅ ꯇꯥꯏꯕꯪ ꯈꯨꯜ ꯄꯥꯡꯅꯕ ꯁꯦꯝ ꯁꯥꯈ꯭ꯔꯦ꯫ ꯉꯁꯥꯏ ꯊꯤꯟꯕꯤꯒꯦ ꯍꯥꯏꯔꯝꯕ ꯅꯨꯄꯥ ꯑꯗꯨꯁꯨ ꯃꯌꯨꯝꯂꯣꯝꯗꯒꯤ ꯁꯟꯒꯥꯔꯤ ꯑꯗꯨ ꯄꯨꯊꯣꯔꯛꯇꯨꯅ ꯃꯌꯥꯝꯅ ꯀꯔꯤ ꯀꯩꯅꯣꯁꯨ ꯌꯥꯝꯅ ꯍꯥꯞꯄꯤꯔꯤ꯫ ꯈꯨꯟꯖꯥꯁꯤꯡꯗ ꯆꯠꯂꯒꯦ ꯍꯥꯏꯔꯝ ꯑꯔꯣꯏꯕ ꯕꯤꯗꯥꯏ ꯄꯤꯅꯈ꯭ꯔꯦ꯫ ꯃꯈꯣꯏꯅ ꯆꯠꯈꯤꯕꯗꯨ ꯈꯨꯟꯖꯥꯁꯤꯡ ꯌꯦꯡꯍꯧꯔꯤ꯫ ꯁꯟꯒꯥꯔꯤꯗ ꯑꯁꯝꯕ ꯂꯝꯕꯤꯗ ꯂꯥꯛꯄꯅ ꯌꯥꯆꯪꯂꯛꯄ ꯃꯇꯝ ꯑꯣꯏꯔꯞꯅ ꯌꯧꯔꯤ꯫ ꯃꯈꯣꯏꯒꯤ ꯌꯨꯝꯗ ꯅꯨꯄꯥ ꯑꯅꯤꯗꯨꯁꯨ ꯄꯣꯠ ꯆꯩ ꯍꯣꯟꯗꯣꯛ ꯍꯣꯟꯖꯤꯟ ꯅꯤꯡꯊꯤꯅ ꯇꯧꯕꯤꯔꯝꯃꯤ꯫ ꯑꯗꯨꯒ ꯃꯈꯣꯏꯁꯨ ꯍꯜꯂꯒꯦ ꯍꯥꯏꯔꯤ꯫ ꯂꯩꯍꯥꯎꯅ ꯊꯥꯒꯠ ꯋꯥꯍꯩ ꯀꯌꯥ ꯍꯥꯏꯈꯤ꯫ ꯂꯝꯁꯥꯡ ꯂꯥꯛꯄꯒꯤ ꯋꯥꯔꯗꯨꯅ ꯅꯤꯡꯁꯥ ꯁꯣꯔ ꯍꯣꯟꯗꯣꯛꯏ꯫ ꯗꯥꯔꯤꯗꯨꯗ ꯐꯝꯗꯨꯅ ꯍꯦꯟꯖꯥꯅ ꯏꯃꯨꯡꯗ ꯄꯣꯠ ꯆꯩꯗꯨ ꯈꯔ ꯈꯔ ꯊꯥꯡꯖꯤꯜꯂꯤ꯫ ꯁꯅꯥꯍꯜ ꯃꯥꯒꯤ ꯊꯣꯛꯄ ꯂꯩ꯫ ꯃꯝꯁꯤꯜꯂꯛꯄ ꯃꯇꯝ ꯑꯗꯨꯋꯥꯏꯗ ꯊꯣꯡꯒꯥꯜꯂꯣꯝꯗꯒꯤ ꯁ꯭ꯔꯣꯠ ꯁ꯭ꯔꯣꯠ ꯃꯤ ꯑꯃ ꯆꯪꯉꯛꯏ꯫ ꯑꯃꯨꯛꯁꯨ ꯂꯦꯞꯈ꯭ꯔꯦ꯫ ꯂꯩꯍꯥꯎ ꯎꯏ, ꯑꯗꯨꯕꯨ ꯂꯥꯛꯁꯤꯟꯕ ꯉꯝꯗꯦ ꯃꯝꯁꯤꯜꯂꯛꯄꯒꯤ꯫ ꯂꯦꯞꯇꯨꯅ ꯂꯩꯔꯤꯕꯗꯨꯗ ꯑꯣꯟꯁꯟ, "ꯀꯅꯥꯅꯣ ꯑꯗꯨꯗ ꯂꯦꯞꯂꯤꯕꯗꯣ? ꯗꯨꯗ ꯀꯩꯗꯧꯔꯤꯕꯅꯣ?" ꯈꯣꯟꯖꯦꯜꯗꯨ ꯇꯥꯕꯗ ꯂꯩꯔꯝꯂꯤꯕꯗꯨ ꯑꯃꯨꯛ ꯁ꯭ꯔꯣꯠ ꯁ꯭ꯔꯣꯠ ꯆꯪꯁꯤꯜꯂꯛꯏ, ꯋꯥꯍꯩ ꯑꯣꯏꯅꯁꯨ ꯍꯥꯏꯔꯛꯏ, "ꯑꯩꯅꯤ꯫" "ꯍꯩꯃꯥ, ꯄꯦꯃꯥ, ꯅꯪ ꯑꯣꯏꯔꯦ? ꯀꯩ ꯂꯩꯔꯕꯒꯦꯅꯦ? ꯏꯁꯨꯗ ꯉꯥꯡꯕ ꯑꯃꯨꯛ ꯂꯥꯛꯂꯤꯕ꯭ꯔꯅꯦ ꯅꯪꯕꯣ? ꯀꯔꯤ ꯆꯤꯊꯍꯧꯕꯒꯤꯅꯣ ꯉꯥꯡꯒꯗꯕ?" ꯄꯦꯃ ꯃꯃꯥꯏꯗꯨ ꯅꯣꯟꯊꯈꯤ꯫ ꯏꯀꯥꯏꯕꯒꯤꯅꯤ, ꯃꯃꯥꯏ ꯅꯣꯟꯈꯠꯄ ꯁꯨꯡꯉꯝ ꯉꯝꯗꯦ꯫ ꯋꯥ ꯍꯥꯏꯕꯁꯨ ꯍꯥꯏꯔꯛꯇꯦ꯫ ꯂꯩꯍꯥꯎ ꯏꯃꯨꯡ ꯂꯣꯝꯗ ꯑꯣꯟꯁꯟ꯫ "ꯏꯁꯨ ꯊꯣꯏꯕꯤ, ꯕꯦꯝꯃ, ꯅꯪꯕꯨ ꯇꯥꯕ꯭ꯔꯅꯦ? ꯐꯤꯗꯥ ꯑꯃꯇ ꯄꯨꯊꯣꯔꯛꯎ꯫ ꯍꯧꯅ ꯂꯣꯟꯆꯠ ꯈꯪꯗꯦ ꯍꯥꯏꯅꯤꯅꯦ꯫" ꯍꯦꯟꯖꯥꯁꯨ ꯇꯥꯔꯗꯨꯅ ꯐꯤꯗꯥ ꯄꯨꯊꯣꯔꯛꯂꯒ ꯊꯣꯛꯂꯛꯄꯅꯤ꯫ ꯂꯦꯞꯂꯝꯂꯤꯕꯗꯨ ꯎꯕꯗ ꯈꯧꯇꯛꯇꯤ ꯈꯔ ꯆꯥꯏ, ꯑꯗꯨꯕꯨ ꯐꯤꯗꯥꯗꯨꯗꯤ ꯊꯥꯔꯛꯏ꯫ ꯍꯦꯟꯖꯥꯅ, "ꯁꯤꯗ ꯐꯝꯁꯤ꯫" ꯂꯩꯍꯥꯎꯅ, "ꯐꯝꯃꯨ, ꯐꯝꯃꯨ ꯄꯦꯃ, ꯑꯗꯨꯒ ꯉꯥꯡꯂꯛꯎ ꯅꯪꯒꯤ ꯉꯥꯡꯅꯤꯡꯕꯗꯣ꯫ ꯐꯝꯗ꯭ꯔꯕꯗꯤ ꯂꯦꯞꯄꯒ ꯉꯥꯡꯕꯗꯣ ꯅꯨꯡꯉꯥꯏꯔꯣꯏ ꯍꯥꯏꯗꯅ ꯇꯧꯕꯅꯤꯀꯣ, ꯋꯥꯔꯧꯅꯨ꯫" ꯄꯦꯃꯁꯨ ꯐꯝꯊꯔꯛꯏ꯫ ꯂꯩꯍꯥꯎ ꯃꯔꯧ ꯇꯧꯅ, "ꯀꯔꯤ ꯍꯥꯏꯗꯣꯏꯕ ꯂꯩꯔꯤꯕꯒꯦꯅꯦ? ꯂꯥꯏꯔꯕꯤ ꯑꯩꯒꯤ ꯌꯨꯝꯁꯤꯗ ꯂꯥꯛꯄꯕꯨ ꯀꯔꯤ ꯇꯥꯟꯅꯁꯤꯒꯦ?" ꯄꯦꯃꯅ, "ꯑꯩꯒꯤ ꯉꯥꯛꯄꯤꯐꯝ ꯊꯣꯛꯇ꯭ꯔꯕ ꯏꯔꯥꯜꯁꯦ ꯑꯃꯨꯛꯇ ꯉꯥꯛꯄꯤꯌꯨ꯫ ꯑꯩ ꯌꯥꯝ ꯁꯣꯏꯈ꯭ꯔꯦ꯫ ꯍꯥꯏꯔꯣꯏꯗꯕ ꯋꯥꯉꯥꯡ ꯀꯌꯥ ꯑꯩꯅ ꯍꯥꯏꯈ꯭ꯔꯦ꯫ ꯈꯟꯊꯍꯧꯗ꯭ꯔꯕ ꯑꯩꯒꯤ ꯋꯥꯈꯜꯅ ꯅꯈꯣꯏꯕꯨ ꯂꯥꯟꯅ ꯎꯗꯨꯅ ꯍꯟꯊꯕ ꯃꯤꯠꯌꯦꯡꯗ ꯌꯦꯡꯂꯨꯔꯦ꯫ ꯑꯩ ꯍꯧꯖꯤꯛꯇ ꯏꯁꯥꯅ ꯈꯪꯖꯔꯦ꯫ ꯑꯩ ꯁꯣꯏꯈ꯭ꯔꯦ ꯏꯃꯥ꯫ ꯑꯩꯕꯨ ꯑꯃꯨꯛꯇ ꯉꯥꯛꯄꯤꯌꯨ꯫" ꯂꯩꯍꯥꯎ ꯅꯣꯛꯅꯤꯡꯗꯕ ꯃꯤꯅꯣꯛ ꯑꯃ ꯅꯣꯛꯇꯨꯅ, "ꯑꯩꯅ ꯀꯔꯤ ꯍꯥꯏꯈꯤ ꯅꯪꯉꯣꯟꯗ? ꯅꯪ ꯀꯥꯎꯔꯕ꯭ꯔꯥ? ꯑꯃꯨꯛ ꯍꯟꯅ ꯍꯥꯏꯈꯣ ꯍꯥꯏꯕ꯭ꯔꯥ? ꯅꯪꯅ ꯂꯥꯜꯂꯦ ꯐꯅ ꯍꯥꯏꯔꯁꯨ ꯑꯩꯅ ꯉꯥꯛꯄꯤꯕ ꯉꯝꯂꯣꯏ꯫ ꯑꯗꯨꯒ ꯁꯤꯒꯤ ꯋꯥ ꯑꯣꯏꯔꯕꯗꯤ ꯃꯇꯨꯡ ꯌꯨꯝꯁꯤꯗ ꯈꯣꯡꯒꯨꯜ ꯇꯥꯔꯛꯀꯅꯨ꯫ ꯏꯁꯨ ꯊꯣꯏꯕꯤ ꯄꯤꯒꯗꯕꯁꯨ ꯂꯩꯇꯦ ꯅꯈꯣꯏꯗ꯫ ꯆꯠꯈ꯭ꯔꯣ ꯌꯥꯔꯦ꯫ ꯑꯩ ꯅꯈꯣꯏꯒꯤ ꯅꯁꯛꯁꯦ ꯌꯦꯡꯅꯤꯡꯗꯦ꯫" ꯂꯩꯍꯥꯎꯅ ꯄꯦꯃꯕꯨ ꯇꯥꯜꯂꯦ ꯋꯥꯉꯥꯡ ꯉꯁꯤꯗꯤ꯫ ꯑꯗꯨꯕꯨ ꯏꯀꯥꯏ ꯈꯪꯗꯕꯒꯤ ꯁꯛꯂꯣꯟ ꯂꯧꯗꯨꯅ, "ꯏꯃꯥ, ꯏꯁꯥꯅ ꯁꯣꯏꯈ꯭ꯔꯦ ꯈꯪꯂꯕ ꯃꯤ ꯑꯃ ꯆꯪꯖꯔꯛꯂꯕꯗꯤ ꯉꯥꯛꯄꯤꯐꯝ ꯊꯣꯛꯇꯕ꯭ꯔꯥ? ꯁꯣꯏꯗꯕ ꯉꯝꯕ ꯀꯅꯥ ꯂꯩꯕꯒꯦ? ꯉꯥꯛꯄꯤꯕ ꯍꯥꯏꯕꯁꯤꯕꯨ ꯙꯔꯃ ꯅꯠꯇ꯭ꯔꯕ꯭ꯔꯅꯤ ꯏꯃꯥ?" ꯄꯦꯃ ꯐꯝꯂꯝꯕꯗꯒꯤ ꯍꯧꯒꯠꯂꯛꯇꯨꯅ ꯍꯦꯟꯖꯥꯒꯤ ꯃꯅꯥꯛꯇ ꯆꯪꯁꯤꯜꯂꯛꯇꯨꯅ ꯍꯦꯟꯖꯥꯒꯤ ꯃꯈꯣꯡꯗ ꯇꯨꯗꯨꯅ, "ꯕꯦꯝꯃ, ꯑꯩ ꯂꯥꯟꯈ꯭ꯔꯦꯅꯦ꯫ ꯅꯪ ꯅꯃꯥ ꯑꯩꯒꯤ ꯉꯥꯛꯄꯤꯐꯝ ꯊꯣꯛꯇ꯭ꯔꯕ ꯏꯔꯥꯜꯁꯦ ꯑꯃꯨꯛꯇꯒ꯫" ꯍꯥꯏꯕ ꯂꯣꯏꯗ꯭ꯔꯤꯉꯩ ꯄꯨꯛꯆꯦꯜ ꯆꯥꯎꯕꯤ ꯊꯃꯣꯏ ꯁꯦꯡꯕꯤ ꯄꯦꯃꯕꯨ ꯃꯃꯥꯃꯛꯅꯤ ꯈꯟꯅ ꯍꯧꯒꯠꯄꯤꯔꯛꯏ꯫ ꯍꯦꯟꯖꯥꯅ ꯇꯞꯅꯁꯨ ꯍꯥꯏꯔꯛꯏ, "ꯏꯃꯥ, ꯑꯩ ꯀꯩꯁꯨ ꯈꯟꯗꯦꯗ꯫ ꯁꯨꯃꯥꯏꯅ ꯇꯧꯕꯤꯒꯅꯨ, ꯑꯩ ꯅꯨꯡꯉꯥꯏꯇꯦ꯫ ꯃꯃꯥ ꯑꯃꯅ ꯃꯆꯥꯗꯤ ꯂꯥꯜꯂꯦ ꯍꯥꯏꯖꯕꯕꯨ ꯈꯣꯡ ꯀꯣꯜꯂꯒ ꯍꯥꯏꯖꯅꯕ꯭ꯔꯥ? ꯏꯃꯥ, ꯑꯕꯣꯛꯅ ꯁꯥꯎꯕꯒꯤ ꯄꯉꯥꯡꯗ ꯉꯥꯡꯂꯤꯕꯅꯤ꯫ ꯑꯩ ꯑꯕꯣꯛꯇ ꯊꯦꯝꯈꯤ, ꯀꯩꯁꯨ ꯇꯧꯔꯣꯏ꯫" ꯁꯤ ꯍꯥꯏꯔꯒ ꯃꯕꯣꯛꯀꯤ ꯅꯥꯛꯇ ꯆꯪꯁꯤꯟꯗꯨꯅ ꯃꯕꯣꯛꯀꯤ ꯑꯁꯥꯎꯕꯗꯨꯕꯨ ꯐꯥꯊꯕꯤꯔꯛꯏ꯫ "ꯑꯕꯣꯛ, ꯁꯥꯎꯕ ꯐꯔꯣꯁꯦ, ꯐꯔꯣꯕ꯫ ꯃꯈꯣꯏꯁꯨ ꯈꯪꯗꯕꯒꯤ ꯄꯉꯥꯡꯗ ꯉꯥꯡꯈꯤꯕꯅꯤ꯫ ꯈꯪꯂꯛꯄ ꯃꯤꯀꯨꯞꯇ ꯃꯈꯣꯏꯅ ꯑꯩꯈꯣꯏꯕꯨ ꯅꯨꯡꯁꯤꯅ ꯂꯨꯅ ꯇꯧꯕꯤꯕꯁꯤ ꯅꯠꯇ꯭ꯔꯥ ꯑꯕꯣꯛꯅ ꯀꯨꯏꯅ ꯉꯥꯏꯔꯛꯂꯤꯕꯁꯦ? ꯍꯧꯖꯤꯛꯇꯤ ꯈꯪꯕ ꯍꯧꯔꯛꯂꯦꯗꯅ ꯑꯕꯣꯛ?" ꯂꯩꯍꯥꯎꯅ, "ꯏꯁꯨ ꯊꯣꯏꯕꯤ, ꯑꯕꯣꯛ ꯁꯥꯎꯗꯦꯅꯦ ꯏꯁꯨꯗ꯫ ꯃꯈꯣꯏꯅ ꯇꯧꯔꯛꯄꯗꯨꯒꯤ ꯄꯦꯟꯗꯅ ꯋꯥꯍꯩ ꯈꯔ ꯍꯥꯏꯕꯒꯤ ꯋꯥꯅꯤ꯫ ꯊꯃꯣꯏꯗꯗꯤ ꯀꯩꯁꯨ ꯂꯩꯇꯦꯅꯦ꯫ ꯑꯕꯣꯛ ꯀꯩꯁꯨ ꯈꯟꯗ꯭ꯔꯦ꯫ ꯏꯁꯨꯅ ꯌꯥꯔꯕꯗꯤ ꯑꯩꯁꯨ ꯌꯥꯔꯦꯀꯣ꯫" ꯑꯁꯨꯝꯅ ꯃꯈꯣꯏ ꯑꯍꯨꯝ ꯋꯥꯔꯤ ꯋꯥꯇꯥꯏ ꯉꯥꯏꯍꯥꯛ ꯇꯧꯏ꯫ ꯕꯦꯝꯃ ꯃꯊ꯭ꯋꯥꯏ ꯋꯥꯖꯅ ꯍꯥꯏꯔꯛꯏ, "ꯕꯦꯝꯃ, ꯍꯦꯟꯖꯥ, ꯏꯆꯥꯗꯣ ꯆꯥꯎ ꯊꯛꯎ ꯌꯥꯗꯕ ꯀꯨꯏꯔꯦ꯫ ꯏꯟꯊꯤꯅ ꯆꯥꯗꯕꯒꯤ ꯃꯁꯥꯗꯨꯁꯨ ꯏꯁꯣꯟ ꯁꯣꯟꯊꯔꯦ꯫ ꯌꯦꯡꯕ ꯌꯥꯗ꯭ꯔꯦ꯫ ꯃꯌꯥꯡ ꯀꯪꯁꯤꯜꯂꯦ꯫ ꯃꯃꯥ ꯑꯩꯅ ꯇꯧꯕ ꯊꯕꯛꯇ ꯏꯆꯥꯅ ꯑꯣꯏꯅ ꯐꯪꯈ꯭ꯔꯦ꯫ ꯑꯩꯅ ꯀꯔꯝꯅ ꯊꯦꯝꯅꯤ ꯈꯪꯗꯕꯗꯒꯤ ꯅꯪꯒꯤ ꯅꯥꯛꯇꯁꯨ ꯂꯥꯛꯂꯤꯕꯁꯤꯅꯤ꯫ ꯅꯪ ꯑꯩꯈꯣꯏ ꯐꯥꯎꯕꯗꯪ ꯆꯠꯂꯨꯁꯤꯔꯥ? ꯍꯩꯅꯔꯔꯣꯏꯗ꯭ꯔꯥ? ꯉꯥꯏꯍꯥꯛꯇꯪ ꯈꯛꯅꯤꯀꯣ꯫" ꯍꯦꯟꯖꯥ ꯃꯥꯁꯨ ꯅꯨꯄꯥ ꯃꯥꯕꯨ ꯎꯅꯤꯡꯗꯨꯅ ꯃꯁꯥꯗꯨ ꯆꯠꯅꯤꯡꯕꯅ ꯈꯣꯔꯣ ꯈꯣꯔꯣ ꯈꯣꯠꯂꯕꯅꯤ꯫ ꯑꯃꯨꯛꯁꯨ ꯃꯕꯣꯛ ꯂꯩꯍꯥꯎꯗ ꯀꯤꯔꯨꯝ ꯀꯤꯔꯨꯝ ꯌꯦꯡꯂꯛꯏ꯫ ꯃꯁꯨꯒꯤ ꯃꯤꯠꯌꯦꯡꯗꯨ ꯂꯩꯍꯥꯎꯅ ꯐꯥꯈ꯭ꯔꯦ, ꯃꯆꯤꯜꯅ ꯊꯣꯛꯅ, "ꯆꯠꯂꯨꯔꯣ, ꯆꯠꯂꯨꯔꯣ, ꯏꯔꯦꯟꯖꯅ ꯍꯜꯂꯛꯎ꯫" ꯕꯦꯝꯃ ꯍꯦꯟꯖꯥ ꯑꯅꯤꯗꯣ ꯂꯥꯛꯃꯤꯟꯅꯩ꯫ ꯀꯩꯊꯦꯜ ꯃꯆꯥꯗꯒꯤ ꯕꯦꯝꯃꯅ ꯇꯧꯗꯨꯅ ꯉꯥ ꯑꯆꯧꯕ ꯑꯃꯁꯨ ꯂꯩꯔꯛꯏ꯫ ꯃꯌꯨꯝꯂꯣꯝꯗ ꯂꯥꯛꯅ ꯂꯥꯛꯅ ꯋꯥꯔꯤ ꯋꯥꯇꯥꯏ ꯇꯧꯏ꯫ ꯌꯨꯝ ꯌꯧꯔꯕꯗ ꯕꯦꯝꯃꯅ ꯃꯈꯣꯏꯒꯤ ꯀꯥꯗ ꯄꯨꯁꯤꯟꯕꯤꯔꯛꯏ꯫ ꯑꯗꯨꯒ ꯎꯄꯨ ꯁꯣ ꯍꯥꯡꯗꯨꯅ ꯍꯪꯒꯥꯝ ꯃꯄꯥꯜ ꯃꯆꯨꯗ ꯏ ꯃꯆꯨꯅ ꯃꯣꯏꯔꯥꯡ ꯐꯤꯖꯪ ꯄꯤꯛꯇꯛꯅ ꯍꯛꯄ ꯑꯃ ꯄꯨꯊꯣꯔꯛꯇꯨꯅ ꯍꯦꯟꯖꯥꯗ ꯄꯤꯔꯛꯏ꯫ ꯍꯦꯟꯖꯥꯗꯤ ꯏꯉꯛ ꯉꯛꯂꯤ꯫ "ꯀꯩꯅꯣ ꯏꯃꯥ?" ꯕꯦꯝꯃꯅ, "ꯅꯄꯥꯁꯦ ꯑꯃꯥꯡ ꯑꯁꯣꯏ ꯈꯖꯤꯛ ꯍꯥꯏꯕꯅꯤ꯫ ꯑꯗꯨꯗ ꯑꯩꯅ ꯅꯨꯡꯉꯥꯏꯇꯦ, ꯍꯣꯡꯗꯣꯛꯎ ꯍꯥꯏꯗꯅ ꯄꯤꯕꯅꯦ꯫ ꯂꯥꯟꯅ ꯈꯜꯂꯕ꯭ꯔꯣ ꯏꯆꯥꯕꯣ?" ꯍꯦꯟꯖꯥꯁꯨ ꯃꯤꯅ ꯐꯥꯗꯣꯛꯅ ꯍꯥꯏꯔꯕꯗꯨꯗ ꯀꯔꯤꯁꯨ ꯈꯟꯗ ꯐꯅꯦꯛꯇꯣ ꯍꯣꯡꯗꯣꯛꯏ꯫ ꯆꯥꯛꯈꯨꯝ ꯆꯪꯃꯤꯟꯅꯔꯛꯂꯦ꯫ ꯕꯦꯝꯃ ꯀꯩ ꯀꯩꯅꯣ ꯌꯥꯝꯅ ꯇꯥꯛꯄꯤꯔꯤ꯫ ꯑꯔꯣꯏꯕꯗ, "ꯕꯦꯝꯃ, ꯏꯃꯥ ꯉꯁꯤꯗꯤ ꯂꯥꯏꯙꯨꯞ ꯊꯥꯟꯗ꯭ꯔꯤ꯫ ꯂꯥꯏꯙꯨꯞ ꯑꯃꯨꯛꯇ ꯊꯥꯜꯂꯨꯈꯤꯒꯦ꯫ ꯁꯤꯗ ꯁꯨꯝ ꯂꯩꯔꯝꯃꯨꯀꯣ꯫" ꯍꯦꯟꯖꯥ ꯃꯥꯅ ꯆꯥꯛꯈꯨꯝꯗ ꯂꯩꯔꯤꯉꯩ ꯑꯉꯧꯕꯁꯨ ꯆꯪꯂꯛꯏ꯫ ꯅꯨꯄꯤ ꯃꯥ ꯐꯝꯂꯝꯕꯗꯨ ꯎꯕꯗ ꯏꯉꯛꯄꯨ ꯉꯛꯂꯨꯔꯦ꯫ ꯍꯦꯟꯖꯥꯅꯤ ꯈꯪꯂꯛꯏ꯫ ꯑꯗꯨꯕꯨ ꯀꯔꯤꯁꯨ ꯈꯟꯗꯕ ꯁꯥꯗꯨꯅ ꯍꯥꯏꯔꯛꯏ, "ꯏꯃꯧ ꯏꯕꯦꯝꯃ꯫" ꯏꯃꯧ ꯀꯥꯏꯅ ꯍꯥꯏꯔꯛꯄꯗꯨꯗ ꯍꯦꯟꯖꯥꯗꯤ ꯏꯀꯥꯏꯗꯨꯅ ꯀꯩꯝ ꯈꯨꯝꯂꯛꯇꯦ꯫ ꯇꯥꯟꯖꯥ ꯆꯥꯅꯅ ꯕꯦꯝꯃ ꯆꯪꯉꯛꯏ꯫ ꯃꯥꯒꯤ ꯅꯨꯄꯥ ꯂꯩꯔꯝꯕꯗꯨ ꯎꯕꯗ ꯐꯥꯟ ꯃꯆꯥ ꯑꯃ ꯄꯨꯁꯤꯜꯂꯛꯇꯨꯅ ꯐꯝꯍꯜꯂꯤ꯫ "ꯍꯩꯃꯥ, ꯅꯪꯅ ꯂꯣꯏꯅ ꯂꯣꯏꯁꯤꯜꯂꯝꯂꯕ ꯑꯣꯏꯔꯦꯀꯣ꯫ ꯋꯥꯅꯕ ꯊꯕꯛ ꯇꯧꯏꯗ ꯅꯪꯁꯦ꯫" ꯍꯦꯟꯖꯥꯅ, "ꯁꯤꯕꯨ ꯑꯋꯥꯕ ꯊꯕꯛꯂꯅꯤ ꯏꯃꯥ?" "ꯏꯃꯥ, ꯏꯃꯥ ꯉꯥꯏꯗꯣꯏ ꯁꯔꯨꯛꯅꯦ ꯈꯔ ꯇꯧꯁꯤꯜꯂꯕꯅꯤ꯫" ꯑꯅꯤꯗꯨꯒꯤ ꯌꯥꯝꯅ ꯅꯨꯡꯁꯤ ꯆꯥꯟꯅꯅ ꯍꯥꯏꯅꯕ ꯋꯥꯍꯩꯗꯨ ꯑꯉꯧꯕꯗꯤ ꯃꯥꯒꯤ ꯅꯨꯄꯤꯗ ꯑꯃꯨꯛ ꯍꯦꯟꯖꯥꯗ ꯑꯃꯨꯛ ꯌꯦꯡ꯫ ꯑꯉꯧꯕ ꯋꯥꯈꯜꯗꯅ, "ꯀꯩꯅꯣꯅꯦ ꯑꯩꯕꯣ? ꯑꯩ ꯇꯨꯝꯗꯤ ꯇꯨꯝꯗꯦꯀꯣ? ꯅꯠꯇ꯭ꯔꯒꯅ ꯑꯩꯕꯨ?" ꯕꯦꯝꯃꯅ, "ꯃꯄꯥ, ꯋꯥꯈꯜ ꯈꯟꯕꯤꯔꯨꯔꯅꯨ꯫ ꯑꯩꯅ ꯄꯨꯖꯔꯛꯄꯅꯦ, ꯍꯣꯔꯦꯟ ꯊꯤꯟꯕꯤꯒꯦ ꯍꯥꯏꯗꯅ꯫" ꯑꯉꯧꯕ ꯒ꯭ꯌꯥꯟ ꯇꯥꯈ꯭ꯔꯦ꯫ ꯃꯆꯥꯒꯗꯤ ꯎꯅꯗ꯭ꯔꯤ ꯈꯪꯂꯔꯗꯨꯅ ꯊꯧꯗꯥꯔꯛꯏ꯫ "ꯏꯃꯧ ꯏꯕꯦꯝꯃ, ꯊꯌꯥꯏꯗꯣ ꯑꯃꯨꯛꯇ ꯀꯧꯔꯛꯎꯅꯦ, ꯏꯄꯥꯅ ꯋꯥꯔꯤ ꯑꯔꯨꯕ ꯑꯃ ꯁꯥꯁꯦ ꯍꯥꯏꯌꯨ꯫ ꯊꯨꯔꯣ ꯂꯥꯎ, ꯍꯥꯏꯌꯨ, ꯆꯠꯂꯣ꯫" ꯕꯦꯝꯃꯅ, "ꯏꯆꯥꯒꯤ ꯀꯥ ꯀꯗꯥꯏꯗ ꯂꯩ ꯍꯥꯏꯕꯁꯨ ꯈꯪꯂꯝꯂꯣꯏ꯫ ꯉꯁꯤ ꯈꯛ ꯂꯥꯛꯂꯒ ꯃꯄꯥ ꯅꯪꯁꯤꯗꯤꯀꯣ, ꯑꯩ ꯀꯧꯔꯨꯒꯦꯁꯦ꯫" ꯑꯉꯧꯕꯅ ꯈꯧꯗꯦꯝꯂꯛꯏ꯫ ꯑꯗꯨꯒ ꯃꯃꯤꯠꯇꯨ ꯃꯥꯒꯤ ꯅꯨꯄꯤꯗ ꯈꯞ ꯈꯞ ꯄꯪꯈꯞꯇ ꯈꯞꯄꯤ꯫ ꯕꯦꯝꯃ ꯏꯪꯒꯤꯠꯇꯨ ꯎꯕꯗ ꯒ꯭ꯌꯥꯟ ꯇꯥꯈ꯭ꯔꯦ꯫ "ꯍꯦꯟꯖꯥ, ꯅꯪ ꯆꯠꯂꯨꯔꯣ, ꯏꯃꯥ ꯈꯨꯠ ꯊꯥꯗꯣꯛꯄ ꯌꯥꯔꯣꯏꯗꯧꯔꯤ꯫ ꯇꯨ, ꯑꯁꯣꯝꯒꯤꯁꯤꯗ ꯂꯩꯕꯅꯦ, ꯊꯨꯅ ꯂꯥꯎ ꯍꯥꯏꯌꯨ꯫" ꯍꯦꯟꯖꯥ ꯇꯞꯅ ꯍꯧꯒꯠꯂꯛꯇꯨꯅ ꯀꯥ ꯂꯩꯔꯤꯕ ꯃꯥꯏꯀꯩ ꯑꯗꯣꯝꯗ ꯂꯥꯛꯂꯦ꯫ ꯁꯨꯝ ꯆꯪꯁꯤꯜꯂꯛꯏ, ꯀꯣꯏꯅ ꯌꯦꯡꯉꯤ꯫ ꯄꯣꯠ ꯃꯐꯝ ꯆꯥꯅ ꯆꯥꯅ ꯊꯝꯖꯩ꯫ ꯇꯔꯨ ꯇꯅꯥꯟꯅ ꯃꯁꯥ ꯅꯥꯜꯂꯝꯒꯅꯤ ꯈꯪꯏ꯫ ꯅꯨꯄꯥꯗꯨꯗꯤ ꯐꯛꯂꯥꯡ ꯂꯣꯝꯗ ꯃꯃꯥꯏ ꯑꯣꯟꯁꯟ ꯍꯤꯞꯂꯝꯃꯤ꯫ ꯃꯤ ꯆꯪꯂꯛꯄꯒꯤ ꯁꯥꯎꯟ ꯐꯪꯕꯗ ꯃꯃꯥ ꯑꯣꯏꯔꯕꯣꯏ ꯈꯟꯗꯨꯅ ꯍꯥꯏꯔꯛꯏ, "ꯏꯃꯥ, ꯑꯩ ꯆꯥꯛ ꯆꯥꯅꯤꯡꯗ꯭ꯔꯤ, ꯉꯥꯏꯍꯥꯛ ꯂꯩꯔꯒ ꯆꯥꯒꯦ꯫ ꯏꯃꯥ ꯍꯣꯏ ꯆꯥꯊꯣꯛꯄꯤꯔꯣ꯫" ꯍꯥꯏꯔꯛꯂꯤꯕ ꯋꯥꯗꯨ ꯇꯥꯕꯗ ꯅꯨꯄꯤꯗꯨꯁꯨ ꯈꯣꯟꯖꯦꯜ ꯏꯄꯤꯛ ꯄꯤꯛꯁꯤꯟꯅ ꯅꯨꯡꯁꯤꯕ ꯈꯣꯟꯊꯣꯛꯇ, "ꯀꯩꯒꯤꯅꯣ ꯆꯥꯛ ꯆꯥꯔꯣꯏ ꯍꯥꯏꯔꯤꯕꯁꯤꯕꯣ? ꯑꯩꯒ ꯏꯃꯥꯒꯅ ꯊꯣꯡꯕꯅꯤ꯫ ꯁꯤꯁꯨ ꯅꯪ ꯆꯥꯅꯤꯡꯗꯦ ꯍꯥꯏꯔꯤꯕ꯭ꯔꯣ?" ꯈꯣꯟꯖꯦꯜꯗꯨ ꯇꯥꯕꯗ ꯇꯨꯝꯂꯝꯕꯗꯒꯤ ꯐꯨꯛ ꯍꯧꯒꯠꯂꯛꯏ ꯅꯤꯄꯥꯗꯨ꯫ ꯅꯤꯡꯊꯤꯖꯕꯤ ꯅꯨꯖꯥ ꯃꯥꯅ ꯂꯦꯞꯂꯝꯕꯗꯨ ꯎꯕꯗ ꯊꯌꯥꯏ ꯅꯨꯄꯤ ꯃꯥꯒꯤ ꯈꯨꯗꯥꯡ ꯄꯥꯏ ꯆꯤꯡꯁꯤꯟꯗꯨꯅ ꯆꯦꯠꯅ, ꯌꯥꯝꯅ ꯆꯦꯠꯅ ꯅꯨꯄꯤ ꯃꯍꯥꯛꯄꯨ ꯀꯣꯟꯁꯤꯜꯂꯛꯏ, ꯊꯥꯗꯣꯛꯂꯔꯣꯏ ꯍꯥꯏꯕꯒꯤ ꯃꯇꯥꯒꯨꯝꯅ꯫ ꯅꯨꯄꯤꯗꯨ ꯀꯔꯤꯁꯨ ꯍꯥꯏꯔꯛꯇꯦ꯫ ꯇꯨꯃꯤꯟꯅ ꯅꯤꯄꯥꯗꯨꯒꯤ ꯃꯊꯥꯗ ꯂꯩ꯫ ꯆꯦꯠꯅ ꯀꯣꯟꯁꯤꯟꯕ ꯍꯦꯟꯃꯟꯕꯒꯤ ꯁꯣꯔ ꯍꯣꯟꯕ ꯋꯥꯔꯛꯇꯨꯅ ꯍꯥꯏꯔꯛꯏ, "ꯁꯣꯔ ꯐꯨꯜꯂꯦ꯫ ꯀꯩꯅꯣ ꯑꯁꯨꯛ ꯌꯥꯝ ꯆꯦꯠꯅ ꯀꯣꯜꯂꯤꯁꯤꯕꯣ? ꯊꯥꯗꯣꯛꯑꯣ, ꯊꯥꯗꯣꯛꯑꯣꯝꯅꯦ꯫ ꯁꯦ, ꯕꯕꯥꯅꯅꯦ ꯅꯪ ꯀꯧꯔꯨꯁꯨ ꯍꯥꯏꯕꯒꯤ ꯑꯩ ꯂꯥꯛꯄꯅꯤ꯫" ꯅꯨꯄꯤꯗꯨ ꯑꯃꯨꯛ ꯃꯊꯥꯅꯨꯡꯗꯒꯤ ꯂꯧꯊꯣꯔꯛꯇꯨꯅ ꯅꯨꯡꯁꯤꯅ ꯌꯦꯡꯖꯩ꯫ ꯅꯨꯄꯥ ꯃꯥꯒꯤ ꯆꯤꯟꯕꯥꯜꯅ ꯅꯨꯄꯤ ꯃꯥꯒꯤ ꯃꯔꯥꯏꯕꯛꯇ ꯅꯨꯡꯁꯤꯅ ꯆꯨꯞꯄꯤꯔꯤ꯫ ꯅꯨꯄꯤꯁꯤ ꯅꯨꯡꯁꯤꯕꯅ ꯃꯍꯥꯛ ꯉꯥꯎꯕꯅꯤ꯫ ꯊꯌꯥꯏꯅ, "ꯁꯤꯁꯦ, ꯁꯤꯗ ꯗꯥꯛꯐꯝ ꯇꯥꯔꯤꯁꯦ ꯅꯥꯕ꯭ꯔꯥ? ꯍꯥ? ꯌꯥꯝꯅ ꯅꯥꯕ꯭ꯔꯕ? ꯌꯥꯝꯅ ꯐꯠꯇꯕꯅꯤ ꯑꯗꯨꯏꯕꯨꯗꯨ꯫" ꯅꯨꯄꯤꯗꯨ ꯅꯥꯗꯦ ꯍꯥꯏꯗꯅ ꯃꯉꯛ ꯅꯣꯝꯃꯛꯏ꯫ ꯄꯧꯔꯥꯕꯅ ꯃꯉꯛ ꯁꯝꯗ ꯀꯟꯅ ꯃꯦꯠꯁꯤꯟꯈꯤꯕꯒꯤ ꯗꯥꯛꯇꯨꯅꯤ꯫ ꯉꯧꯔꯣꯛ ꯉꯧꯕꯅꯤꯅ ꯗꯥꯛꯐꯝꯗꯨ ꯈꯪꯕꯅꯤ꯫ ꯊꯌꯥꯏꯅ, "ꯑꯩ ꯅꯪꯒꯤ ꯃꯥꯏꯀꯩꯗꯕꯨ ꯌꯦꯡꯂꯨꯔꯤꯕꯅꯤ꯫ ꯅꯪ ꯂꯩꯇꯕ ꯈꯨꯗꯤꯡꯃꯛ ꯏꯍꯥꯡ ꯍꯥꯡꯏ꯫ ꯅꯪꯗꯤ ꯑꯩꯕꯨ ꯅꯤꯡꯁꯤꯡꯗꯕ꯭ꯔꯥ ꯍꯥ?" ꯍꯦꯟꯖꯥ ꯃꯄꯨꯛꯅꯤꯡ ꯅꯨꯡꯁꯤꯔꯛꯏ, ꯀꯩꯁꯨꯕꯨꯗꯤ ꯍꯥꯏꯔꯛꯇꯦ꯫ ꯊꯌꯥꯏꯗꯤ ꯋꯥ ꯃꯈꯥ ꯇꯥꯔꯛꯏ꯫ "ꯀꯗꯥꯏ ꯀꯗꯥꯏꯗ ꯁꯣꯛꯏ ꯍꯥ? ꯀꯗꯥꯏꯗ ꯁꯣꯛꯀꯦꯝꯅꯤ? ꯏꯃꯥꯅ ꯏꯟꯕꯗ ꯅꯪ ꯁꯣꯛꯏ ꯍꯥꯏ꯫ ꯏꯃꯥꯕꯨ ꯁꯥꯎꯕ꯭ꯔꯥ? ꯃꯥꯗꯤ ꯑꯄꯪꯕꯤꯅꯤ, ꯃꯥꯕꯨ ꯁꯥꯎꯒꯅꯨꯀꯣ꯫ ꯑꯩꯅ ꯍꯥꯏꯖꯔꯤꯕꯁꯤ꯫" "ꯁꯥꯎꯗꯤꯌꯦ, ꯀꯩꯗꯧ ꯁꯥꯎꯗꯣꯏꯅꯣ ꯏꯃꯥꯗꯕꯨ?" "ꯅꯪ ꯁꯤꯗ ꯂꯥꯛꯄꯁꯦ ꯏꯃꯥꯅ ꯈꯪꯕ꯭ꯔꯣ? ꯉꯁꯤꯗꯤ ꯑꯩ ꯏꯃꯥꯕꯨ ꯊꯦꯝꯒꯦ꯫ ꯅꯪ ꯁꯤꯗ ꯁꯨꯝ ꯂꯩꯌꯨ, ꯑꯩ ꯏꯃꯥꯕꯨ ꯊꯦꯝꯒꯦ ꯍꯦꯟꯖꯥ꯫" "ꯏꯃꯥꯅ ꯂꯧꯕ ꯂꯥꯛꯄꯅꯤ꯫" "ꯍꯥ? ꯏꯃꯥꯅ?" ꯍꯦꯟꯖꯥ ꯃꯀꯣꯛꯇꯨ ꯅꯣꯝꯃꯛꯏ, ꯍꯣꯏ ꯍꯥꯏꯗꯅ꯫ ꯊꯌꯥꯏ ꯋꯥ ꯃꯈꯥ ꯇꯥꯔꯛꯏ꯫ "ꯅꯤꯡꯉꯥꯏ ꯇꯧꯒꯦ ꯉꯁꯤꯗꯤ, ꯅꯪ ꯌꯥꯗꯦ ꯍꯥꯏꯅꯨ꯫ ꯅꯤꯡꯉꯥꯏ ꯊꯦꯝꯃꯨ꯫ ꯑꯩꯒꯤ ꯊꯃꯣꯏꯁꯦ ꯅꯤꯡꯉꯥꯏ ꯌꯥꯝꯅ ꯆꯥꯎꯕꯅꯤ꯫ ꯅꯪ ꯈꯪꯂꯤꯕ ꯅꯠꯇ꯭ꯔꯥ? ꯅꯤꯡꯉꯥꯏ ꯀꯜꯂꯦ ꯍꯥꯏꯒꯅꯨꯀꯣ꯫" ꯅꯤꯄꯥꯗꯣ ꯃꯌꯥꯡ ꯈꯖꯤꯛ ꯀꯪꯁꯤꯟꯅ ꯎꯔꯦ꯫ ꯍꯦꯟꯖꯥꯁꯨ ꯅꯤꯡꯉꯥꯏ ꯊꯦꯝꯒꯦ ꯈꯜꯂꯤꯕ꯭ꯔꯥ? ꯅꯨꯄꯥ ꯃꯥꯒꯤ ꯌꯦꯠ ꯊꯪꯕ ꯊꯕꯥꯛ ꯑꯗꯨꯋꯥꯏꯗ ꯃꯁꯥ ꯈꯖꯤꯛ ꯅꯣꯟꯊꯔꯒ ꯆꯪꯁꯤꯜꯂꯛꯏ, ꯑꯗꯨꯒ ꯍꯥꯏꯔꯛꯏ, ꯅꯤꯡꯉꯥꯏ ꯇꯧꯕ ꯐꯔꯣꯁꯦ, ꯑꯩ ꯂꯥꯛꯂꯕꯅꯤꯅ꯫ ꯑꯩꯁꯨ ꯅꯪ ꯅꯨꯡꯁꯤꯕ꯫" ꯋꯥꯍꯩꯁꯦ ꯍꯥꯏꯅ ꯍꯥꯏꯅ ꯍꯟꯗꯣꯔꯛꯇꯨꯅ ꯑꯃꯨꯛ ꯍꯥꯟꯅꯒꯨꯝ ꯂꯩꯈ꯭ꯔꯦ꯫ ꯅꯨꯄꯥ ꯃꯥꯅ ꯂꯦꯜꯂꯝꯒꯗꯕꯗꯨ ꯈꯜꯂꯨꯕꯗ ꯃꯍꯥꯛ ꯀꯞꯅꯤꯡꯂꯛꯂꯤ꯫ ꯌꯥꯝꯅ ꯋꯥꯅ ꯂꯦꯜꯂꯝꯒꯗꯕ꯫ ꯃꯍꯥꯛ ꯍꯧꯅꯔꯨꯕ ꯇꯧꯗꯅ ꯅꯤꯄꯥ ꯃꯥꯒꯤ ꯃꯤꯠꯃꯥꯡꯗ ꯃꯄꯤꯗꯨ ꯇꯞ ꯇꯞ ꯇꯥꯔꯛꯏ꯫ ꯅꯨꯄꯤꯗꯨꯅ ꯀꯞꯂꯛꯄꯗꯨ ꯊꯦꯝꯃꯛꯏ꯫ "ꯀꯩꯒꯤ ꯀꯞꯄꯤꯅꯣ? ꯇꯣꯛꯑꯁꯤ꯫" "ꯇꯣꯛꯎ ꯍꯥꯏꯔꯒ ꯀꯞꯅꯨꯕ, ꯑꯩ ꯅꯨꯡꯉꯥꯏꯇꯦꯕ꯫" ꯊꯌꯥꯏ ꯅꯨꯄꯤꯗꯨꯒꯤ ꯃꯄꯤꯗꯨ ꯇꯩꯊꯣꯛꯄꯤꯔꯛꯏ꯫ ꯍꯦꯟꯖꯥꯗꯤ ꯂꯦꯞꯇꯦ, ꯀꯞꯂꯤ꯫ ꯊꯌꯥꯏ ꯂꯛꯅꯔꯛꯏ꯫ "ꯀꯞꯄꯒꯅ ꯍꯦꯟꯅ ꯅꯨꯡꯁꯤꯔꯛꯏꯀꯣ꯫ ꯑꯩ ꯀꯃꯥꯏꯅ ꯇꯧꯅꯤ? ꯊꯃꯣꯏꯁꯤ ꯀꯩꯅꯣꯝ ꯇꯧꯔꯛꯏꯕ꯫ ꯂꯝꯍꯦꯟꯕ ꯑꯣꯏꯔꯛꯁꯤꯅꯤꯀꯣ꯫ ꯂꯝꯍꯦꯜꯂꯒꯦꯀꯣ꯫ ꯌꯥꯔꯕ꯭ꯔꯣ? ꯑꯉꯧꯕ ꯐꯥꯅ ꯄꯨꯅ ꯉꯝꯗꯕ ꯈꯣꯏꯔꯦꯟ ꯑꯣꯏꯔꯒꯦ, ꯌꯥꯔꯕ꯭ꯔꯣ?" ꯍꯦꯟꯖꯥ ꯀꯞꯂꯝꯕꯒ ꯆꯞ ꯂꯦꯞꯂꯒ ꯅꯤꯄꯥ ꯃꯉꯣꯡꯗ ꯈꯨꯄꯥꯛꯅ ꯁꯤꯠ ꯁꯤꯠ ꯊꯥꯖꯤꯜꯂꯛꯏ꯫ "ꯅꯪ ꯇꯥꯅꯤꯡꯗꯦꯀꯣ? ꯑꯩ ꯊꯣꯛꯂꯒꯦ꯫ ꯊꯣꯛꯂꯛꯇꯦ ꯍꯥꯏꯔꯝꯃꯅꯤ꯫ ꯊꯣꯛꯑꯒꯦꯀꯣ, ꯅꯪꯁꯨ ꯊꯣꯛꯂꯛꯑꯣ꯫" ꯁꯤ ꯍꯥꯏꯔꯝꯂꯒ ꯒꯝ ꯒꯝ ꯊꯣꯛꯈꯤ꯫ ꯅꯤꯄꯥ ꯃꯥꯒꯤ ꯋꯥꯒ ꯇꯥꯗꯦ꯫ ꯅꯤꯄꯥꯗꯨꯁꯨ ꯅꯣꯛꯃꯤ ꯅꯣꯛꯃꯤ ꯊꯣꯛꯂꯛꯏ ꯆꯥꯛꯈꯨꯝꯂꯣꯝꯗ꯫ ꯑꯉꯧꯕꯅ ꯃꯆꯥ ꯅꯤꯄꯥꯅ ꯐꯝꯊꯔꯛꯄ ꯅꯪꯗ꯭ꯔꯤꯉꯩ ꯃꯆꯥꯕꯨ ꯃꯄꯥꯟꯂꯣꯝꯗ ꯄꯨꯊꯣꯔꯛꯏ꯫ ꯑꯗꯨꯒ ꯃꯆꯥ ꯅꯤꯄꯥꯗꯨ ꯈꯨꯗꯣꯝꯕꯤꯗꯨꯅ ꯃꯀꯣꯛꯇ ꯏꯜꯂꯒ, "ꯑꯄꯪꯕ, ꯍꯩ, ꯇꯟꯖꯥ ꯐꯪꯉꯤꯀꯥꯟꯗꯅꯦ ꯅꯨꯄꯤꯁꯤ ꯐꯪꯍꯧꯔꯁꯤꯅꯦ ꯅꯪꯕꯣ꯫ ꯑꯣꯟꯊꯣꯛꯅꯁꯨ ꯄꯪꯈ꯭ꯔꯦꯗꯀꯣ꯫ ꯏꯆꯥꯅꯤꯒ ꯍꯥꯏꯅꯤꯡꯗꯦ ꯑꯩ꯫ ꯅꯃꯥꯅ ꯍꯣꯔꯦꯟ ꯊꯤꯟꯅꯤ ꯍꯥꯏꯕꯅꯤꯀꯣ꯫ ꯅꯪ ꯈꯪꯖꯧ ꯍꯥꯏꯔꯤꯕꯁꯤꯅꯤ꯫ ꯅꯨꯄꯤ ꯆꯦꯟꯕꯒꯤ ꯇꯥꯛꯄꯁꯨ ꯃꯄꯥꯅ ꯍꯦꯛ ꯇꯥꯛꯅꯍꯜꯂꯤꯗꯀꯣ꯫" ꯊꯌꯥꯏ ꯃꯀꯣꯛꯇꯨ ꯈꯣꯠꯂꯒ, "ꯑꯁ, ꯑꯩꯈꯣꯏ ꯄꯥꯕꯁꯤꯗꯤꯀꯣ꯫ ꯍꯣꯏꯁꯦ, ꯑꯩ ꯐꯅꯕ ꯁꯤꯜꯂꯒꯦ꯫" ꯁꯣꯝꯗꯁꯨ ꯕꯦꯝꯃꯅ ꯋꯥꯈꯜꯒ ꯖꯥꯠ ꯖꯥꯠ ꯈꯜꯂꯒ ꯃꯈꯣꯏꯒꯤ ꯀꯥꯔꯣꯝꯗ ꯆꯪꯈ꯭ꯔꯦ꯫ ꯍꯦꯟꯖꯥ ꯃꯊꯟꯇ ꯐꯝꯍꯧꯏ ꯆꯥꯛꯈꯨꯝꯗ꯫ ꯕꯦꯝꯃꯗꯨ ꯑꯃꯨꯛ ꯄ꯭ꯔꯞ ꯄ꯭ꯔꯞ ꯊꯣꯛꯂꯛꯇꯨꯅ ꯍꯦꯟꯖꯥꯅ ꯁꯦꯠꯂꯤꯕꯗꯨꯒ ꯆꯞ ꯃꯥꯟꯅꯕ ꯐꯤ ꯑꯃ ꯏꯟꯁꯤꯜꯂꯛꯏ꯫ ꯍꯦꯟꯖꯥꯅ ꯀꯔꯤꯅꯣ ꯍꯥꯏꯗꯅ ꯈꯜꯂꯤ꯫ ꯕꯦꯝꯃ ꯅꯣꯛꯃꯤ ꯅꯣꯛꯃꯤ ꯇꯧꯔꯒ, "ꯅꯄꯥꯁꯦ ꯖꯥꯠ ꯊꯤꯕꯅꯤ꯫ ꯅꯪꯁꯤ ꯏꯃꯧ ꯑꯣꯏꯗꯧꯔꯦ ꯈꯪꯂꯕꯅꯤ꯫ ꯑꯗꯨꯅ ꯅꯄꯥꯒꯤ ꯃꯥꯡꯗ ꯐꯖꯗꯦ꯫ ꯐꯤꯅ ꯈꯖꯤꯛ ꯀꯨꯞꯄꯨꯀꯣ, ꯀꯣꯛꯇꯣ꯫ ꯂꯣꯏꯁꯤꯜꯂꯒꯦ, ꯂꯣꯏꯁꯤꯜꯂꯒꯦ, ꯏꯃꯥ ꯆꯥ꯫" ꯍꯦꯟꯖꯥ ꯏꯛ ꯑꯥ ꯇꯧꯗꯨꯅ ꯂꯩ꯫ ꯍꯥꯏꯔꯝꯕꯒꯤ ꯃꯇꯨꯡ ꯏꯟꯅ ꯃꯀꯣꯛꯇꯣ ꯐꯤꯅ ꯀꯨꯞꯄꯤ꯫ ꯑꯉꯧꯕꯗꯤ ꯃꯄꯥꯜꯗ ꯑꯗꯨꯝ ꯂꯩꯍꯧꯔꯤ꯫ ꯊꯌꯥꯏ ꯆꯪꯉꯛꯏ, ꯆꯥꯛꯈꯨꯝ ꯌꯧꯗ꯭ꯔꯤꯉꯩ ꯊꯣꯡꯖꯤꯜ ꯃꯄꯥꯜꯗ ꯆꯞ ꯂꯦꯞꯄꯤ꯫ ꯆꯥꯛꯈꯨꯝꯗ ꯐꯤꯖꯤ ꯈꯖꯤꯛ ꯀꯨꯞ ꯂꯩꯔꯝꯂꯤꯕ ꯅꯨꯄꯤꯗꯨꯗ ꯍꯦꯛ ꯃꯤꯇꯥꯔꯨꯏ꯫ "ꯐꯖꯩꯗ, ꯄꯛꯆꯩꯗ, ꯑꯣꯟꯊꯣꯛꯅꯁꯨ꯫ ꯑꯩꯒꯤꯅꯤ ꯍꯥꯏꯗꯅ ꯊꯥꯒꯠꯄ ꯅꯠꯇꯦ ꯅꯪꯁꯤ꯫ ꯆꯨꯅꯩꯗ ꯃꯆꯨꯗꯨꯁꯨ ꯅꯉꯣꯟꯗ", ꯁꯨꯝꯅ ꯈꯟꯈꯤ꯫ ꯆꯥꯛ ꯏꯁꯤꯡ ꯑꯗꯨꯝ ꯑꯁꯨꯝ ꯇꯧꯅ ꯆꯥꯛ ꯆꯥꯊꯣꯛꯂꯦ꯫ ꯅꯝꯗꯅ ꯅꯨꯄꯤꯗꯣ ꯃꯌꯨꯝꯗ ꯊꯤꯟꯗ꯭ꯔꯤ꯫ ꯍꯦꯟꯖꯥꯅ ꯆꯠꯀꯦ ꯍꯥꯏꯖꯩ, ꯑꯗꯨꯕꯨ ꯌꯥꯈꯤꯗ꯭ꯔꯦ꯫ ꯃꯥꯒꯤ ꯃꯥꯒꯤ ꯀꯥꯗ ꯇꯨꯝꯈꯨꯟ ꯇꯥꯟꯕ ꯆꯪꯅꯈ꯭ꯔꯦ꯫ ꯀꯥꯗꯅꯤ ꯊꯌꯥꯏꯗꯤ ꯍꯤꯞꯂꯤ꯫ ꯍꯦꯟꯖꯥ ꯐꯃꯨꯡ ꯃꯆꯤꯗꯨꯗ ꯐꯝꯊ ꯃꯥꯒꯤ ꯏꯁꯧ ꯂꯥꯡꯕꯤꯗꯣ ꯍꯧꯔꯛꯏ꯫ "ꯅꯣꯏꯅ ꯆꯥꯛ ꯆꯥꯁꯤꯅ ꯄꯨꯔꯛꯑꯒ ꯑꯩꯕꯨ ꯊꯤꯜꯂꯨꯁꯨ ꯌꯥꯗꯕ ꯑꯕꯣꯛꯅ ꯍꯜꯂꯛꯇꯦ ꯍꯥꯏꯔꯝꯃꯅꯤꯍꯦ꯫" ꯊꯌꯥꯏ ꯃꯣꯡ ꯍꯥꯗꯅ ꯈꯨꯝꯃꯛꯏ꯫ "ꯂꯩꯁꯥꯕꯤꯅ ꯅꯨꯃꯤꯗꯥꯡ ꯍꯟꯖꯤꯜꯂꯛꯇꯦ ꯈꯪꯂꯕꯗꯤ ꯑꯕꯣꯛꯁꯨ ꯋꯥꯈꯜ ꯇꯥꯖꯔꯅꯤꯗ꯫ ꯇꯨꯝꯂꯨ ꯂꯥꯎꯁꯤ, ꯈꯜꯂꯅꯨ꯫" "ꯇꯨꯝꯅꯤꯡꯗꯦ, ꯇꯨꯝꯅꯤꯡꯗꯦ, ꯑꯩ ꯊꯤꯜꯂꯨ ꯍꯥꯏꯕꯅꯤ꯫" ꯊꯌꯥꯏꯗꯣ ꯈꯣꯟꯖꯦꯜ ꯀꯟꯅ ꯍꯥꯏꯔꯛꯏ꯫ "ꯊꯤꯜꯂꯣꯏꯗꯤ ꯊꯤꯜꯂꯣꯏ, ꯐꯨꯗꯔꯛꯁꯤꯅꯤꯀꯣ꯫ ꯀꯞꯀꯦꯔꯕ? ꯍꯧꯅꯨꯀꯣ, ꯑꯔꯦꯝꯕꯗ꯫ ꯁꯤꯗ ꯂꯩꯌꯨ ꯍꯥꯏꯕꯅꯤ꯫ ꯉꯁꯥꯏꯗꯒꯤ ꯌꯨꯝ ꯌꯨꯝ ꯑꯩꯅ ꯍꯥꯏꯔꯒ꯫" ꯅꯨꯄꯥꯗꯨꯅ ꯈꯣꯟꯖꯦꯜ ꯀꯟꯇꯛꯅ ꯉꯥꯡꯂꯛꯄꯗꯨꯗꯗꯤ ꯅꯨꯄꯤꯗꯨ ꯀꯞꯉꯥꯡ ꯇꯧꯔꯒ, "ꯑꯩ ꯏꯊꯟꯗ ꯆꯠꯈꯤꯅꯤ꯫ ꯏꯃꯥꯗ ꯑꯩꯅ ꯍꯥꯏꯁꯨ ꯌꯥꯗꯦ, ꯕꯥꯕꯗ ꯍꯥꯏꯁꯨ ꯌꯥꯗꯦ꯫ ꯑꯩ ꯏꯊꯟꯗ ꯆꯠꯈꯤꯅꯤ ꯍꯥꯏꯁꯤꯅꯤ꯫ ꯏꯃꯥꯗ ꯑꯩꯅ ꯍꯥꯏꯁꯨ ꯌꯥꯗꯦ, ꯕꯥꯕꯗ ꯍꯥꯏꯔꯕꯁꯨ ꯏꯀꯥꯏ꯫ ꯅꯪ ꯍꯥꯏꯌꯨꯁꯨ ꯌꯥꯕꯤꯗꯦ꯫ ꯑꯩ ꯀꯤꯗꯧ ꯃꯥꯟꯕ꯭ꯔꯣ ꯏꯊꯟꯗ ꯆꯠꯄ? ꯍꯥ? ꯋꯥꯒ ꯌꯥꯝꯅ ꯀꯟꯅ ꯉꯥꯡꯕ ꯅꯠꯇ꯭ꯔꯣ ꯅꯪ ꯑꯩꯉꯣꯟꯗ? ꯐꯩ ꯍꯥꯏꯁꯤꯅꯤ, ꯆꯠꯅꯤꯕ꯫" ꯅꯨꯄꯥꯗꯨ ꯍꯤꯞꯂꯝꯕꯗꯒꯤ ꯐꯨꯛ ꯍꯧꯒꯠꯂꯛꯏ꯫ ꯀꯩꯁꯨ ꯍꯥꯏꯗ ꯅꯨꯄꯤꯗꯨꯕꯨ ꯑꯃꯨꯛ ꯃꯊꯥꯗ ꯀꯣꯟꯁꯤꯜꯂꯛꯏ꯫ ꯋꯥ ꯉꯥꯡꯂꯝꯕ ꯅꯨꯄꯤꯗꯨ ꯂꯦꯞꯈꯤ꯫ ꯊꯌꯥꯏ ꯃꯥꯁꯨ ꯋꯥ ꯍꯥꯏꯔꯛꯏ꯫ "ꯑꯄꯪꯕꯤ, ꯀꯞꯉꯥꯡ ꯇꯧꯅꯨꯁꯤ꯫ ꯑꯩꯅ ꯁꯨꯝ ꯍꯥꯏꯕꯅꯤꯅꯦ ꯅꯪꯕꯣ꯫ ꯑꯣꯟꯊꯣꯛꯏꯗ꯫ ꯉꯁꯤꯗꯤ ꯑꯩꯅ ꯉꯝꯂꯒꯦ, ꯅꯪꯕꯨ ꯊꯤꯜꯂꯔꯣꯏꯒꯦ ꯑꯕꯣꯛꯀꯤ ꯅꯥꯛꯇ꯫ ꯃꯇꯨꯡ ꯅꯪꯅ ꯍꯥꯏꯕ ꯑꯩ ꯂꯣꯏ ꯌꯥꯒꯦ꯫ ꯁꯥꯎꯔꯁꯨ ꯀꯞꯂꯁꯨ ꯉꯁꯤꯗꯤ ꯑꯩꯅ ꯊꯦꯝꯒꯦ꯫" ꯑꯁꯨꯝꯅ ꯅꯨꯄꯤꯗꯨꯒꯤ ꯐꯤꯖꯤ ꯅꯤꯄꯥ ꯃꯍꯥꯛꯅ ꯃꯄꯣꯞ ꯀꯥꯏꯍꯟꯈꯤ꯫ ꯂꯣꯏꯖꯥꯏꯅꯔꯕꯤ ꯁꯝꯂꯥꯡ ꯅꯨꯡꯁꯤꯅ ꯄꯥꯝꯖꯅ ꯅꯤꯄꯥ ꯃꯥꯒꯤ ꯈꯨꯠꯁꯥꯅ ꯍꯥꯏꯒꯠꯈꯤ꯫ ꯉꯁꯤꯒꯤ ꯑꯍꯤꯡꯁꯤꯅ ꯅꯨꯡꯁꯤ ꯄꯟꯊꯨꯡ ꯑꯣꯏꯍꯟꯈꯤ꯫ ꯂꯣꯏꯍꯟꯅꯤꯡꯗꯦꯗ ꯑꯁꯤꯛꯄ ꯉꯁꯤ ꯀꯧꯕ ꯑꯍꯤꯡꯁꯤ꯫ ꯑꯗꯨꯕꯨ ꯇꯥꯏꯕꯪ ꯃꯄꯨꯅ ꯁꯦꯝꯂꯝꯕ ꯑꯃꯝ ꯑꯉꯥꯜ ꯈꯜꯅꯤ ꯊꯤꯡꯕ ꯉꯝꯗꯦꯗꯣ꯫ ꯎꯆꯦꯛꯁꯤꯡꯅ ꯁ꯭ꯔꯤꯛ ꯁ꯭ꯔꯤꯛ ꯈꯣꯡꯂꯛꯂꯤ꯫ ꯏꯅꯨꯡꯇ ꯅꯨꯡꯁꯤ ꯉꯁꯤꯗꯤ ꯈꯣꯟꯖꯦꯜꯁꯤꯡꯗꯨ ꯏꯄꯥꯝꯇ ꯄꯥꯝꯂꯣꯏ꯫ ꯅꯨꯃꯤꯠ ꯀꯧꯕ ꯃꯍꯥꯛꯁꯨ ꯊꯣꯛꯂꯛꯂꯤ꯫ ꯅꯣꯡꯄꯣꯛ ꯆꯤꯡꯃꯥꯏ ꯑꯅꯤꯒꯤ ꯀꯥꯔꯛꯇꯒꯤ ꯌꯥꯝꯅ ꯃꯦꯡꯅ ꯏꯪꯅ ꯇꯞꯅ꯫ ꯅꯨꯄꯤ ꯍꯥꯏꯗꯣꯛꯄ ꯆꯠꯅꯕ ꯃꯌꯥꯝ ꯀꯣꯏꯆꯦꯟ ꯆꯦꯟꯅꯩ, ꯀꯣꯏꯔꯥꯡ ꯂꯥꯡꯏ꯫ ꯀꯔꯣꯝꯗ ꯍꯥꯏꯗꯣꯛꯄ ꯆꯠꯁꯤꯒꯦ ꯍꯥꯏꯗꯅ ꯂꯩꯍꯥꯎꯅ ꯃꯃꯥꯒꯤ ꯃꯅꯥꯛꯇ ꯆꯠꯄꯤꯌꯨ ꯍꯥꯏꯔꯛꯂꯕꯗ ꯑꯍꯜꯁꯤꯡꯗꯣ ꯊꯦꯡꯅꯕ ꯇꯥꯔꯦ ꯍꯥꯏꯗꯅ ꯍꯥꯊꯨ ꯍꯥꯊꯨ ꯌꯥꯏꯈꯨꯜꯂꯣꯝꯗ ꯆꯠꯅꯈ꯭ꯔꯦ꯫ ꯃꯃꯥ ꯑꯄꯣꯛꯄꯤ ꯊꯕꯥꯅꯁꯨ ꯍꯔꯥꯎ ꯍꯔꯥꯎ ꯏꯆꯥꯗꯤ ꯉꯟꯅ ꯊꯤꯟꯕꯤꯔꯛꯎ ꯍꯥꯏꯖꯈꯤ꯫ ꯑꯗꯨꯒ ꯅꯣꯡ ꯅꯤꯅꯤ ꯂꯩꯔꯒ ꯋꯥ ꯈꯟꯅꯁꯤ ꯍꯥꯏꯅꯈꯤ꯫ ꯁꯣꯝꯗꯁꯨ ꯃꯧ ꯌꯦꯡꯕ ꯂꯥꯛꯄꯗ ꯊꯌꯥꯏꯁꯤ ꯅꯨꯄꯤ ꯈꯟꯕ ꯍꯩ ꯀꯥꯏꯅ ꯁꯣꯟꯅꯈꯤ꯫ ꯄꯦꯝꯃꯅꯁꯨ ꯃꯃꯧꯗ ꯆꯥꯟꯅꯒꯗꯕ ꯐꯤ ꯂꯩꯕ ꯃꯅꯦꯍꯣꯏ ꯃꯌꯥꯝ ꯊꯥꯈꯤ꯫ ꯁꯅꯥ ꯂꯤꯛꯇꯤ ꯂꯩꯔꯛꯂꯅꯨ, ꯃꯃꯧ ꯊꯣꯏꯕꯤꯒꯤ ꯁꯅꯥ ꯑꯁꯦꯡꯕ ꯍꯥꯞꯀꯅꯤ ꯍꯥꯏꯗꯅ ꯌꯥ ꯌꯥ ꯅꯣꯛꯇꯨꯅ ꯂꯥꯎꯅꯈꯤ꯫ ꯅꯨꯄꯤ ꯊꯤꯜꯂꯝꯗꯥꯏ ꯃꯇꯝ ꯌꯧꯅꯔꯛꯂꯤ꯫ ꯃꯍꯩ ꯃꯍꯩ ꯊꯤꯟꯗꯧꯕ ꯃꯤꯁꯤꯡꯗꯨ ꯑꯉꯧꯕꯒꯤ ꯃꯌꯨꯝꯗ ꯂꯥꯛꯁꯤꯟꯅꯔꯛꯂꯤ꯫ ꯃꯃꯥ ꯄꯦꯝꯃꯅ ꯃꯄꯨꯔꯣꯏꯕꯗ "ꯈꯨꯔꯨꯝꯂꯨ ꯂꯥꯎ" ꯍꯥꯏꯔꯦ, "ꯍꯦꯟꯖꯥ ꯍꯣꯏ" ꯍꯥꯏꯗꯨꯅ ꯆꯪꯈꯤ꯫ ꯊꯌꯥꯏ ꯍꯪꯒꯠ ꯍꯟꯗ ꯆꯠꯇꯨꯅ ꯂꯩꯔꯝꯕꯅꯤ꯫ ꯅꯨꯄꯤ ꯃꯥꯕꯨ ꯆꯪꯂꯛꯄ ꯎꯕꯗ ꯆꯞ ꯂꯦꯞꯇꯨꯅ ꯌꯦꯡꯂꯛꯂꯤ꯫ ꯉꯁꯤꯗꯤ ꯈꯖꯤꯛꯁꯨ ꯀꯦꯔꯝꯂꯦ, ꯂꯩꯀꯥꯏ ꯂꯩꯁꯥꯕꯤꯈꯩꯅ ꯀꯦꯕꯤꯕ ꯑꯣꯏꯕ ꯇꯥꯏ꯫ ꯍꯦꯟꯖꯥꯁꯨ ꯆꯪꯁꯤꯜꯂꯛꯂꯒ ꯅꯤꯄꯥꯗꯨꯒꯤ ꯃꯈꯣꯡ ꯁꯣꯛꯅ ꯈꯨꯔꯨꯝꯂꯛꯏ꯫ ꯊꯌꯥꯏꯁꯨ ꯅꯨꯄꯤ ꯃꯥꯕꯨ ꯍꯨꯒꯠꯄꯤꯗꯨꯅ ꯍꯥꯏꯔꯛꯏ, "ꯅꯁꯥ ꯅꯥꯍꯟꯒꯅꯨꯀꯣ, ꯌꯥꯝꯅꯁꯨ ꯀꯞꯀꯜꯂꯤ ꯅꯪ꯫ ꯑꯗꯨꯁꯨ ꯀꯞꯀꯅꯨ, ꯑꯩꯒꯤ ꯅꯥꯛꯇ ꯂꯩꯔꯒ ꯀꯞꯄꯨ, ꯑꯩ ꯊꯦꯝꯒꯦ꯫ ꯑꯩ ꯅꯪꯕꯨ ꯊꯨꯅ ꯂꯧꯕ ꯂꯥꯛꯇꯣꯏꯅꯤ꯫ ꯅꯌꯨꯝ ꯑꯁꯦꯡꯕꯗ ꯂꯩꯔꯣꯀꯣ꯫ ꯁꯤ ꯄꯨꯈꯣ꯫" ꯁꯤ ꯍꯥꯏꯗꯨꯅ ꯁꯦꯜ ꯂꯧꯊꯣꯔꯛꯇꯨꯅ ꯄꯤꯔꯛꯏ꯫ ꯍꯦꯟꯖꯥꯁꯨ ꯂꯧꯁꯤꯟꯈꯤ꯫ ꯊꯌꯥꯏꯅ, "ꯐꯖꯅ ꯆꯠꯂꯣꯀꯣ, ꯃꯤ ꯉꯥꯏꯔꯝꯃꯅꯤ ꯃꯄꯥꯜꯗ" ꯍꯥꯏꯔꯒ ꯅꯨꯄꯤꯗꯨꯒꯤ ꯂꯥꯏꯕꯛꯇ ꯑꯃꯨꯛꯇꯪ ꯅꯨꯄꯥ ꯑꯃꯒꯤ ꯆꯤꯟꯕꯥꯜꯅ ꯅꯨꯡꯁꯤꯅ ꯊꯦꯡꯂꯨꯏ꯫ ꯍꯦꯟꯖꯥꯁꯨ ꯆꯠꯂꯒꯦ ꯍꯥꯏꯔꯝ ꯆꯠꯈ꯭ꯔꯦ꯫ ꯅꯣꯡ ꯅꯤꯅꯤꯒꯤ ꯃꯇꯨꯡ ꯅꯤꯄꯥꯔꯣꯝꯒꯤ ꯃꯤ ꯂꯥꯛꯇꯨꯅ ꯋꯥ ꯇꯥꯅꯩ꯫ ꯑꯉꯧꯕꯅ ꯃꯆꯥ ꯅꯤꯉꯣꯜ ꯌꯥꯎꯖꯗꯕꯒꯤ ꯊꯨꯅ ꯃꯃꯧ ꯄꯥꯝꯃꯤ ꯍꯥꯏꯔꯦ꯫ ꯊꯕꯥꯅꯁꯨ ꯏꯆꯥꯒ ꯂꯩꯃꯤꯟꯅꯗꯕ ꯀꯨꯏꯔꯦ, ꯅꯨꯃꯤꯠ ꯈꯔꯅꯤꯗꯤ ꯃꯆꯥꯒ ꯂꯩꯖꯒꯦ ꯍꯥꯏꯔꯦ꯫ ꯑꯉꯧꯕ ꯍꯣꯏꯁꯨ ꯏꯐ ꯐꯅ ꯌꯥꯊꯣꯛꯂꯦ꯫ ꯑꯅꯤꯁꯤꯒꯤ ꯀꯨꯊꯤ ꯌꯦꯡꯂꯦ꯫ ꯃꯊꯪꯒꯤ ꯊꯥ ꯄꯥꯟꯈꯠꯂꯛꯄꯗ ꯍꯣꯡꯂꯣ ꯌꯥꯝꯅ ꯆꯥꯅꯩ꯫ ꯂꯩꯍꯥꯎꯁꯨ ꯂꯥꯛꯇꯨꯅ ꯃꯈꯣꯏꯒꯤ ꯅꯥꯛꯇ ꯂꯩꯔꯩ꯫ ꯁꯅꯥꯍꯜꯁꯨ ꯌꯥꯎꯔꯤ꯫ ꯈꯔ ꯈꯔꯁꯨ ꯐꯔꯛꯂꯕꯅꯤ ꯃꯥꯁꯨ꯫ ꯃꯃꯥ ꯊꯕ ꯂꯩꯍꯥꯎꯅ ꯀꯔꯤꯃꯠꯇ ꯋꯥꯠꯍꯟꯗꯦ, ꯃꯆꯥꯅꯨꯄꯤ ꯁꯛꯅ ꯃꯁꯨ ꯁꯛꯅ꯫ ꯑꯁꯨꯝꯅ ꯃꯇꯝꯗꯤ ꯍꯧꯖꯤꯟꯈ꯭ꯔꯦ꯫ ꯍꯩꯖꯤꯡꯄꯣꯠꯁꯨ ꯂꯣꯏꯁꯤꯟꯈ꯭ꯔꯦ꯫ ꯑꯆꯥ ꯑꯊꯛ ꯃꯔꯥꯡ ꯌꯥꯝꯅ ꯀꯥꯏꯅ ꯄꯨꯔꯛꯈꯤ꯫ ꯐꯖꯩ ꯁꯣꯟꯅꯈꯤ, ꯏꯁꯨ ꯇꯥꯏ ꯍꯥꯏꯅꯈꯤ꯫ ꯉꯁꯤꯅ ꯂꯨꯍꯣꯡꯕ ꯅꯨꯃꯤꯠꯅꯤ꯫ ꯑꯥꯗ ꯀꯨꯟꯗꯣ ꯀꯧꯕꯤ ꯑꯉꯧꯕꯤ ꯂꯩꯔꯥꯡ ꯍꯣ, ꯅꯤꯉꯣꯜꯁꯤꯡꯅ ꯈ꯭ꯋꯥꯏꯗꯒꯤ ꯈꯣꯏꯗꯥꯖꯕꯤ ꯂꯩꯔꯥꯡ ꯍꯣ, ꯄꯥꯃꯨ ꯉꯛꯁꯝꯗ ꯍꯨꯛꯇꯨꯅ ꯃꯤꯌꯥꯝ ꯈꯪꯅ ꯑꯆꯦꯠꯄ ꯃꯔꯤ ꯂꯩꯍꯟꯗꯧꯔꯤꯕꯤꯅꯤ ꯂꯩꯔꯥꯡ ꯄꯥꯝꯃꯨꯕꯤ ꯅꯍꯥꯛꯅ꯫ ꯍꯦꯟꯖꯥ ꯄꯥꯝꯖꯅ ꯀꯨꯟꯗꯣ ꯂꯩꯔꯥꯡ ꯃꯍꯥꯛꯄꯨ ꯈꯣꯏꯗꯥꯅ ꯂꯦꯡꯖꯔꯤ꯫ ꯅꯥꯀꯜ ꯅꯥꯀꯜꯗ ꯑꯉꯥꯡ ꯑꯅꯤꯃꯁꯨ ꯐꯝꯂꯤ꯫ ꯁꯦꯝꯕꯤꯔꯛꯏ ꯂꯦꯡꯂꯛꯂꯤꯕ ꯀꯨꯟꯗꯣꯁꯤꯡꯗꯣ ꯃꯈꯣꯏꯅ꯫ ꯑꯁꯨꯝꯅ ꯂꯦꯡꯕ ꯂꯣꯏꯔꯕꯗ ꯆꯥꯛ ꯈꯔ ꯆꯥꯁꯤ ꯍꯥꯏꯔꯕꯗ ꯃꯃꯥ ꯃꯕꯣꯛ ꯑꯅꯤꯅ ꯅꯥꯀꯜ ꯅꯥꯀꯜ ꯐꯝꯗꯨꯅ ꯍꯦꯟꯖꯥ ꯃꯌꯥꯏꯗ ꯐꯝꯗꯨꯅ ꯆꯥꯛꯇꯨ ꯆꯥꯅꯅꯕ ꯇꯧꯔꯛꯏ꯫ ꯃꯃꯥ ꯊꯕꯥꯅ ꯆꯥꯛꯇꯨ ꯆꯥꯛꯈꯨꯝ ꯑꯃ ꯃꯆꯥꯗ ꯏꯟꯕꯤꯈꯤ꯫ ꯍꯦꯟꯖꯥ ꯏꯜꯂꯛꯂꯤꯕ ꯆꯥꯛꯇꯨ ꯆꯥꯁꯤꯜꯂꯤ꯫ ꯃꯕꯣꯛ ꯂꯩꯍꯥꯎꯅꯁꯨ ꯏꯟꯕꯤꯔꯛꯏ꯫ ꯍꯦꯟꯖꯥ ꯃꯄꯤ ꯇꯥꯔꯛꯀꯗꯧꯔꯤ꯫ ꯍꯥꯏꯕꯒ ꯇꯧꯕꯒ ꯆꯥꯛꯇꯨ ꯆꯥꯅ ꯆꯥꯅ ꯃꯄꯤ ꯁꯤꯟꯊꯔꯛꯏ꯫ ꯂꯩꯍꯥꯎꯅ, "ꯏꯁꯨ ꯊꯣꯏꯕꯤ, ꯀꯞꯀꯅꯨꯁꯦ꯫ ꯅꯪꯒꯤ ꯅꯨꯡꯉꯥꯏ ꯇꯥꯟꯈꯠꯂꯛꯄ ꯅꯨꯃꯤꯠꯁꯤꯗ ꯀꯔꯤꯒꯤ ꯀꯞꯂꯤ?" ꯊꯕꯥꯁꯨ ꯃꯆꯥ ꯎꯍꯟꯗ ꯐꯤꯖꯤꯗꯨꯅ ꯃꯄꯤ ꯑꯗꯨ ꯁꯠ ꯁꯠ ꯇꯩꯊꯣꯛꯏ꯫ ꯃꯆꯥꯕꯨ ꯀꯞꯅꯨ ꯍꯥꯏꯗꯅ ꯊꯦꯝꯂꯤꯕꯅꯤ꯫ ꯂꯤꯛꯂꯥꯏꯅꯁꯨ ꯀꯞꯀꯅꯨ ꯍꯥꯏꯗꯅ ꯊꯦꯝꯖꯤꯟꯕꯤꯔꯛꯏ꯫ ꯁꯣꯝꯗꯁꯨ ꯂꯣꯏꯁꯤꯟꯕ ꯍꯧꯔꯦ꯫ ꯂꯩꯀꯥꯏ ꯂꯩꯁꯥꯕꯤ ꯃꯌꯥꯝ ꯆꯪꯗꯅ ꯆꯟꯗꯟ ꯊꯤꯟꯕꯤꯔꯤ꯫ ꯂꯛꯅꯕ ꯃꯥꯟꯕ ꯋꯥꯍꯩ ꯀꯌꯥꯁꯨ ꯍꯥꯏꯔꯛꯏ꯫ ꯃꯈꯣꯏꯒꯤ ꯊꯕꯛ ꯂꯣꯏꯔꯝꯗꯨꯅ ꯊꯣꯛꯈ꯭ꯔꯦ꯫ ꯐꯩꯖꯣꯝ ꯄꯨꯝꯌꯥꯠ ꯑꯉꯧꯕ ꯑꯍꯟꯕ ꯁꯦꯠ ꯅꯥꯟꯕꯗꯣ ꯁꯦꯠꯄꯤꯔꯤ꯫ ꯕꯣꯔ ꯁꯦꯟꯅꯕ ꯅꯤꯄꯥꯗꯨꯅ ꯃꯀꯣꯛꯀ ꯆꯥꯟꯅꯕ ꯌꯦꯡꯗꯨꯅ ꯁꯦꯝ ꯁꯥꯗꯨꯅ ꯊꯝꯈ꯭ꯔꯕ ꯀꯣꯛꯌꯦꯠ ꯑꯗꯨ ꯍꯥꯞꯆꯤꯟꯕꯤꯈ꯭ꯔꯦ꯫ ꯑꯣꯟꯊꯣꯛꯅ ꯂꯦꯝꯅ ꯐꯖꯩꯗ, ꯋꯥꯡ ꯆꯥꯎꯕ ꯁꯕꯥꯟꯗꯨꯗ ꯇꯥꯡꯖꯐꯝ ꯑꯣꯏꯍꯜꯂꯤ ꯐꯩꯖꯣꯝ ꯄꯨꯝꯌꯥꯠ ꯑꯗꯨꯅ꯫ ꯃꯃꯥꯟꯅꯕ ꯄꯨꯟꯁꯤꯕ, ꯉꯥꯟꯕ, ꯊꯣꯏꯕ, ꯑꯇꯩ ꯑꯇꯩ ꯃꯌꯥꯝꯁꯨ ꯂꯥꯛꯇꯨꯅ ꯂꯩꯔꯔꯤ꯫ ꯈꯨꯖꯥꯏ ꯄꯥꯏꯅꯤ, ꯁꯥꯇꯤꯟ ꯄꯥꯏꯅꯤ ꯍꯥꯏꯗꯅ ꯃꯥꯒꯤ ꯃꯥꯒꯤ ꯊꯣꯛꯄ ꯇꯧꯅꯈ꯭ꯔꯦ꯫ ꯁꯣꯝꯗꯁꯨ ꯑꯗꯨ ꯃꯉꯥꯏ, ꯉꯁꯤꯗꯤ ꯐꯖꯅ ꯅꯤꯡꯊꯤꯖꯅ ꯃꯈꯣꯏꯒꯤ ꯂꯨꯍꯣꯡꯕꯒꯤ ꯐꯤꯖꯣꯜ ꯁꯦꯠꯄꯤ ꯅꯨꯄꯤꯗꯨꯅ ꯈꯦꯕꯤꯔꯤ꯫ ꯃꯩꯇꯩꯒꯤ ꯆꯠꯅꯕꯤ ꯑꯃ ꯑꯣꯏꯅ ꯀꯣꯛꯇ ꯀꯥꯖꯤꯡ ꯂꯩ, ꯂꯥꯏꯕꯛꯇꯅ ꯂꯩꯁꯥ, ꯅꯥꯗꯅ ꯏꯔꯪ ꯂꯪꯈꯠꯄ ꯖꯨꯝ ꯖꯨꯝ ꯂꯥꯎꯕ ꯁꯅꯥ, ꯉꯛꯁꯝꯗꯅ ꯂꯤꯛꯐꯥꯡ ꯄꯔꯦꯡ ꯄꯔꯦꯡ, ꯂꯤꯁꯣꯟꯒꯤ ꯑꯁꯪꯕ ꯃꯆꯨꯒꯤ ꯆꯪꯅ ꯁꯦꯝꯕ ꯐꯨꯔꯤꯠ ꯑꯃ, ꯂꯦꯡꯕꯥꯟ ꯑꯅꯤꯗꯅ ꯁꯅꯥ ꯃꯆꯨꯒꯤ ꯃꯣꯏꯔꯥꯡ ꯐꯤꯖꯤ ꯍꯛꯄ ꯐꯤꯅ ꯊꯥꯗꯔꯛꯏ꯫ ꯈ꯭ꯋꯥꯡꯗꯅ ꯑꯁꯦꯡꯕ ꯐꯤꯒꯦ ꯐꯅꯦꯛ ꯀꯦꯔꯤꯕꯤ ꯅꯨꯄꯤꯗꯨꯅ, "ꯍꯣꯏ ꯃꯥ, ꯈꯨꯐꯖꯁꯤꯗꯤ! ꯀꯩꯅꯦꯒꯦ? ꯑꯩꯗꯣ ꯃꯥꯏ ꯅꯨꯄꯥꯗꯨ ꯑꯣꯏꯅꯤꯡꯂꯛꯂꯦꯀꯣ!" ꯑꯁꯨꯝꯅ ꯂꯣꯏꯁꯤꯟꯕ ꯂꯣꯏꯅꯔꯛꯂꯤ꯫ ꯗꯣꯟꯒꯤ ꯑꯍꯧꯕ ꯃꯈꯣꯜ ꯇꯥꯔꯛꯈꯤ꯫ ꯍꯦꯟꯖꯥꯡ ꯃꯤꯍꯨꯜꯗꯨ ꯗꯤꯡ ꯗꯤꯡ ꯆꯣꯡꯈꯠꯂꯛꯏ꯫ ꯃꯊꯣꯡ ꯈꯪꯗꯅ ꯄꯥꯏꯊꯣꯔꯛꯄꯕꯨ ꯌꯥꯏ ꯃꯤꯍꯨꯜꯗꯨ꯫ ꯃꯃꯥꯟꯅꯕꯤ ꯂꯤꯛꯂꯥꯏꯅ ꯕꯣꯔ ꯂꯥꯛꯂꯦ ꯍꯥꯏꯔꯛꯏ, ꯅꯨꯄꯥ ꯃꯁꯛ ꯐꯖꯩ ꯀꯥꯏꯅꯁꯨ ꯍꯥꯏꯔꯛꯈꯤ꯫ ꯁꯨꯝꯅ ꯕꯣꯔ ꯃꯥꯝꯇꯣꯞ ꯃꯌꯥꯏꯗ ꯊꯣꯛꯈ꯭ꯔꯤ꯫ ꯉꯥꯏꯍꯥꯛ ꯂꯩꯕꯒ ꯅꯨꯄꯤ ꯄꯨꯊꯣꯛꯂꯝꯗꯥꯏ ꯃꯇꯥꯡ ꯌꯧꯔꯛꯂꯤ꯫ ꯃꯃꯥꯟꯅꯕꯤ ꯑꯅꯤ ꯇꯧꯗꯨꯅ ꯄꯨꯊꯣꯔꯛꯂꯤ, ꯃꯥꯝꯇꯣꯞ ꯃꯌꯥꯏꯗ ꯉꯥꯟꯊꯣꯏꯗꯨꯅ ꯐꯝꯂꯛꯂꯤ꯫ ꯅꯤꯄꯥ ꯃꯥꯅ ꯍꯦꯟꯕ꯭ꯔꯥ ꯍꯦꯟꯗꯦꯗꯣ, ꯅꯨꯄꯤ ꯃꯥꯅ ꯊꯣꯏꯕ꯭ꯔꯥ ꯊꯣꯏꯗꯦꯗꯣ, ꯆꯥꯡ ꯇꯥꯗꯦ ꯑꯅꯤꯃꯛꯀꯤ ꯐꯖꯕ, ꯑꯣꯟꯊꯣꯛꯅꯁꯨ ꯐꯖꯩꯗꯀꯣ ꯍꯥꯏꯅꯩ꯫ ꯑꯃꯅ ꯍꯦꯟꯗꯦ, ꯑꯃꯅ ꯋꯥꯠꯇꯦ ꯍꯥꯏꯗꯅ ꯅꯨꯄꯤ ꯃꯥꯒꯤ ꯁꯛꯇꯝ ꯌꯦꯡꯅꯤꯡꯂꯛꯇꯨꯅ ꯃꯥꯝꯗꯣꯞ ꯃꯌꯥꯏꯗ ꯐꯝ ꯃꯃꯥꯏ ꯍꯥꯏꯐꯦꯠ ꯂꯩꯊꯣꯛ ꯃꯤꯠꯆꯤꯅ ꯌꯦꯡꯂꯛꯏ, ꯃꯣꯃꯣꯟ ꯃꯣꯃꯣꯟꯁꯨ ꯅꯣꯛꯏ꯫ ꯕꯣꯔ ꯁꯦꯟꯅꯔꯤꯕ ꯅꯤꯄꯥ ꯑꯗꯨꯅ ꯆꯨꯝꯅ ꯁꯦꯝꯃꯛꯏ ꯃꯉꯛꯇꯨ꯫ ꯀꯨꯖꯕ ꯌꯥꯈ꯭ꯔꯦ꯫ ꯂꯣꯏꯔꯗꯨꯅ ꯅꯨꯄꯤꯗꯣ ꯍꯧꯒꯠ ꯂꯩ ꯀꯣꯏꯕ ꯍꯧꯈ꯭ꯔꯦ꯫ ꯑꯍꯨꯝꯂꯛ ꯁꯨꯔꯛꯄ ꯑꯗꯨꯋꯥꯏꯗ ꯊꯌꯥꯏ ꯋꯥꯈꯜ ꯈꯜꯂꯤ꯫ "ꯋꯥꯕ ꯇꯥꯔꯦꯅꯦ, ꯁꯤꯔꯤꯕ ꯌꯥꯜꯂꯤꯕ ꯍꯥꯞꯂꯤꯕ ꯃꯌꯥꯝꯁꯤꯒ ꯀꯌꯥꯔꯛ ꯀꯣꯏꯗꯣꯏꯖꯥꯠꯅꯣꯅꯦ?" ꯂꯩ ꯀꯣꯏꯕ ꯂꯣꯏꯁꯤꯟꯈ꯭ꯔꯦ꯫ ꯅꯨꯄꯥ ꯃꯥꯒꯤ ꯉꯛꯁꯝꯗ ꯄꯥꯝꯖꯅ ꯂꯦꯡꯈꯤꯕ ꯀꯨꯟꯗꯣ ꯄꯔꯦꯡ ꯍꯨꯛꯆꯤꯜꯂꯛꯏ꯫ ꯅꯨꯄꯥꯗꯨꯁꯨ ꯑꯗꯨ ꯃꯉꯥꯏ ꯅꯤꯡꯊꯤꯅ ꯅꯨꯄꯤ ꯃꯉꯣꯟ ꯍꯨꯛꯆꯤꯟꯕꯤꯈꯤ꯫ ꯃꯥꯝꯇꯣꯞ ꯃꯌꯥꯏꯗ ꯐꯝꯂꯝꯕꯗꯒꯤ ꯏꯃꯨꯡ ꯂꯣꯝꯗ ꯀ꯭ꯋꯥ ꯂꯥꯅꯕ ꯆꯪꯉꯤ꯫ ꯕꯣꯔ ꯀꯩꯅ꯭ꯌꯥ ꯀ꯭ꯋꯥ ꯂꯥꯅꯩ, ꯃꯃꯥꯟꯅꯕꯁꯤꯡꯅ ꯌꯥ ꯌꯥ ꯂꯥꯡꯉꯤ꯫ ꯅꯨꯄꯥ ꯊꯣꯛꯈꯤꯔꯝꯗꯥꯏ ꯊꯌꯥꯏꯕꯨ ꯃꯃꯥꯟꯅꯕ ꯃꯌꯥꯝ ꯆꯪꯗꯨꯅ ꯁꯦꯟꯅꯩ꯫ ꯈꯨꯄꯥꯛꯅ ꯊꯥꯗꯅꯕꯅꯤ ꯍꯥꯏꯗꯅ꯫ ꯀꯗꯥꯏꯗꯒꯤ ꯐꯥꯎꯖꯤꯜꯂꯛꯄꯅꯣ ꯈꯪꯗꯦ, ꯂꯤꯛꯂꯥꯏꯅ ꯃꯀꯣꯜ ꯂꯥꯎꯅ ꯄꯣꯛ ꯂꯥꯎꯅ ꯅꯪꯒꯟꯗ ꯊꯥꯈꯤ꯫ ꯌꯥ ꯌꯥ ꯅꯣꯡꯊꯪꯈꯤ, ꯐꯨꯔꯦ ꯅꯨꯄꯤꯅ ꯉꯝꯂꯅꯤ ꯍꯥꯏꯗꯅ꯫ ꯊꯣꯛꯅꯈ꯭ꯔꯤ꯫ ꯀꯩꯅ꯭ꯌꯥꯗꯨꯁꯨ ꯊꯣꯛꯂꯛꯂꯤ꯫ ꯌꯨꯝꯊꯪꯅꯕꯒꯤ ꯃꯄꯥ ꯊꯣꯛꯄ ꯑꯃꯅ ꯅꯨꯡꯁꯤꯅ ꯀꯩꯅ꯭ꯌꯥꯗꯥꯟ ꯄꯤꯕꯤꯔꯛꯏ꯫ ꯃꯃꯥꯗꯨꯁꯨ ꯀꯞꯆꯩ, ꯍꯦꯟꯖꯥꯁꯨ ꯀꯞꯄꯤ꯫ ꯅꯤꯉꯣꯜꯅ ꯃꯄꯥꯝ ꯊꯥꯗꯣꯛꯂꯝꯗꯥꯏ ꯀꯅꯥꯅꯗꯤ ꯀꯞꯂꯣꯏ, ꯃꯁꯤꯗꯤ ꯅꯤꯉꯣꯜ ꯑꯣꯏꯕꯤꯇꯅ ꯈꯪꯒꯅꯤ꯫ ꯑꯁꯨꯝꯅ ꯃꯃꯥꯗꯨꯁꯨ ꯊꯤꯟꯕ ꯌꯥꯎꯕ ꯌꯥꯗꯕꯅ ꯂꯩꯍꯧꯔꯤ꯫ ꯄꯥꯝꯖꯀꯥ ꯃꯅꯥꯛꯇ ꯌꯧꯈ꯭ꯔꯦꯗꯣ, ꯍꯔꯥꯎ ꯍꯔꯥꯎ ꯆꯥꯕ ꯊꯛꯄ ꯄꯨꯝꯕ ꯂꯣꯏꯈ꯭ꯔꯦ ꯅꯨꯃꯤꯠꯇꯨꯃꯁꯨ꯫ ꯊꯪꯅꯕꯒꯤ ꯑꯌꯨꯛꯇꯨꯅꯤ꯫ ꯃꯧ ꯑꯅꯧꯕꯤꯒꯤ ꯊꯕꯛ ꯌꯥꯝꯃꯤ ꯍꯥꯏꯗꯨꯅꯤ, ꯊꯕꯛ ꯏꯪꯈꯥꯡ ꯄꯨꯝꯕ ꯂꯣꯏꯁꯤꯜꯂꯤ ꯍꯣꯕꯦ ꯍꯣꯕꯦ꯫ ꯑꯌꯨꯛꯇꯣ ꯄꯣꯠꯌꯦꯡ ꯄꯤꯕ ꯂꯥꯛꯄ ꯃꯤ ꯌꯥꯝꯈ꯭ꯔꯦ, ꯁꯪꯒ ꯆꯥꯎꯕꯅ ꯃꯤ ꯋꯥꯠꯇꯕꯅꯤ꯫ ꯑꯃ ꯊꯣꯛꯈꯤꯕ ꯑꯃ ꯂꯣꯏꯕ ꯅꯥꯏꯗꯦ꯫ ꯑꯌꯨꯛꯇꯨꯃ ꯑꯉꯧꯕ ꯃꯤꯒ ꯋꯥꯔꯤ ꯁꯥꯟꯅꯔꯤ꯫ ꯍꯦꯟꯖꯥꯁꯨ ꯆꯥ ꯄꯤꯊꯣꯛ ꯄꯤꯁꯤꯟ ꯇꯧꯖꯩ, ꯈꯣꯡꯊꯥꯡ ꯌꯥꯡꯏ꯫ ꯆꯥꯛꯈꯨꯝꯂꯣꯝꯗ ꯆꯪꯉꯛꯏ ꯍꯦꯟꯖꯥ, ꯃꯅꯦꯝ ꯂꯩꯔꯝꯃꯤ, ꯋꯥ ꯍꯥꯏꯔꯛꯏ꯫ "ꯏꯃꯧ ꯊꯣꯏꯕꯤ, ꯍꯣꯔꯦꯟ ꯂꯥꯛꯄꯒꯤꯁꯦ ꯀꯩ ꯀꯩꯅꯣ ꯇꯧꯈꯤꯁꯤ? ꯑꯄꯥꯝꯕ ꯍꯥꯏꯔꯛꯎ꯫ ꯅꯪ ꯄꯥꯕꯅꯁꯨ ꯍꯪꯂꯛꯎ ꯍꯥꯏꯕꯅꯤ꯫" "ꯏꯃꯥ, ꯑꯩꯒꯤꯗꯤ ꯏꯌꯥꯗ ꯌꯥꯏꯌꯦ, ꯏꯃꯥ ꯍꯣꯏꯅ ꯐꯩ ꯍꯥꯏꯕꯗꯣ꯫" "ꯌꯥꯔꯗ꯭ꯔꯅꯦ? ꯍꯣꯏ, ꯍꯣꯏ, ꯑꯗꯨꯗꯤ ꯏꯃꯥ ꯅꯪ ꯄꯥꯕꯗ ꯐꯅ ꯐꯅꯕ ꯍꯥꯏꯔꯒꯦ꯫" "ꯍꯣꯏ ꯏꯃꯥ, ꯉꯁꯥꯏ ꯑꯉꯥꯡ ꯑꯃ ꯊꯥꯔꯒ ꯉꯥ ꯂꯩꯍꯜꯂꯨꯕꯅꯤ, ꯑꯗꯨ ꯊꯣꯡꯂꯁꯤ ꯉꯁꯤꯒꯤꯗꯤ꯫ ꯅꯪ ꯄꯥꯕꯗꯤ ꯇꯥꯎꯕꯗꯨꯁꯨ ꯄꯥꯝꯕꯅꯤ, ꯑꯗꯨꯁꯨ ꯈꯔ ꯇꯧꯔꯁꯤ꯫ ꯏꯔꯣꯟꯁꯤꯀꯣ ꯑꯃꯁꯨ꯫ ꯏꯃꯥ ꯃꯇꯦꯡ ꯄꯥꯡꯂꯛꯀꯦ, ꯏꯃꯥ ꯋꯥꯔꯝꯃꯅꯤ꯫" "ꯍꯣꯏ ꯏꯃꯥ꯫" "ꯌꯥꯏꯕꯨ ꯍꯧꯒꯠꯈ꯭ꯔꯕ꯭ꯔꯅꯦ? ꯎꯗꯦꯅꯦ ꯃꯗꯨꯕꯨ꯫" "ꯍꯧꯒꯠꯈ꯭ꯔꯕꯅꯤ ꯏꯃꯥ꯫" ꯍꯥꯏꯅꯔꯤꯉꯩ ꯍꯪꯒꯥꯝ ꯃꯄꯥꯜꯒꯤ ꯈꯨꯗꯩ ꯑꯃꯒ ꯂꯥꯛꯏ, ꯑꯗꯨꯒ ꯆꯥꯛꯈꯨꯝ ꯆꯪꯁꯤꯜꯂꯛ ꯃꯁꯥꯅ ꯆꯥꯗꯨ ꯍꯩꯖꯩ, ꯑꯗꯨꯒ ꯑꯗ꯭ꯋꯥꯏꯗ ꯁꯨꯔꯨ ꯁꯨꯔꯨ ꯅꯩꯁꯤꯜ ꯂꯩꯗꯨꯅ ꯊꯛꯏ꯫ ꯕꯦꯝꯃꯅ, "ꯍꯥꯏ, ꯀꯔꯤꯅꯣꯅꯦ ꯁꯤꯗ ꯁꯨꯝ ꯂꯩꯁꯤꯕꯣ? ꯃꯄꯥꯟꯂꯣꯝꯗ ꯊꯣꯛꯑ ꯆꯠꯂꯣ꯫ ꯁꯅꯥ, ꯅꯪ ꯌꯥꯗꯕ꯭ꯔꯣ? ꯑꯩꯅ ꯍꯥꯏꯔꯤꯕꯁꯤꯕꯣ? ꯆꯠꯂꯣ ꯍꯥꯏꯕꯅꯤꯅꯦ꯫" ꯏꯀꯥꯏ ꯈꯪꯕꯤꯕꯒ ꯅꯠꯇꯦ, ꯍꯦꯟꯅꯗ ꯃꯃꯥꯗꯨ ꯑꯣꯟꯈꯠꯇꯨꯅ ꯊꯌꯥꯏꯅ, "ꯏꯃꯥꯅꯤꯅꯦ ꯊꯣꯛꯈꯤꯗꯣꯏꯁꯦ꯫ ꯏꯃꯥꯕꯨ ꯁꯤꯒꯨꯝꯕ ꯃꯇꯝ ꯀꯥꯜꯂꯛꯄ꯭ꯔꯣ? ꯏꯔꯥꯡ ꯌꯥꯝꯅ ꯈꯪꯗꯦꯀꯣ ꯏꯃꯥꯅ꯫ ꯑꯅꯧꯕꯤ ꯃꯤꯡꯊꯣ ꯀꯥꯜꯂꯛꯄ꯭ꯔꯕ?" "ꯏꯁ, ꯍꯔꯦ ꯍꯔꯦ, ꯑꯩꯅ ꯂꯥꯟꯕ ꯇꯥꯔꯕꯀꯣ? ꯊꯕꯛ ꯃꯇꯦꯡ ꯄꯥꯡꯉꯝꯂꯤꯕꯅꯤꯅꯦ ꯑꯩꯁꯦ꯫ ꯑꯩꯅꯦ, ꯏꯀꯥꯏ ꯈꯪꯗꯕ ꯃꯤꯒ ꯂꯩꯃꯤꯟꯅꯔꯒꯅꯦ ꯆꯣꯞꯄ ꯐꯪꯗꯧ ꯁꯔꯨꯛ ꯅꯄꯥꯗ ꯋꯥ ꯈꯔ ꯍꯥꯏꯔꯨꯈꯤꯒꯦ" ꯍꯥꯏꯔꯒ ꯊꯣꯛꯈ꯭ꯔꯦ꯫ ꯃꯅꯦꯝ ꯍꯦꯛ ꯊꯣꯛꯈꯤꯕꯒ ꯍꯦꯟꯖꯥꯅ ꯃꯥꯒꯤ ꯅꯨꯄꯥꯗ ꯃꯃꯤꯠ ꯐꯩꯖꯩ ꯌꯦꯡꯂꯒ, "ꯃꯥꯏꯗꯨꯕꯨ ꯀꯥꯏ ꯄꯥꯟꯒꯦ? ꯃꯥꯏꯗꯨꯕꯨ ꯀꯥꯏ ꯄꯥꯟꯒꯦꯃꯦ ꯅꯪ? ꯏꯀꯥꯏꯗ꯭ꯔꯕꯁꯨ ꯑꯩꯗꯤ ꯏꯀꯥꯏꯌꯦ꯫ ꯈꯪꯕ꯭ꯔꯣ? ꯆꯠꯂꯣꯁꯨ, ꯁ꯭ꯋꯥꯏꯗꯒ ꯂꯩꯅꯨ, ꯌꯦꯡꯅꯤꯡꯗꯦ꯫" "ꯑꯩꯗꯤ ꯂꯩꯅꯤ꯫" "ꯆꯠꯂꯣꯃꯦ, ꯃꯤ ꯆꯪꯉꯒ ꯐꯖꯗꯦ ꯍꯥꯏꯕꯅꯦ꯫ ꯏꯃꯥ ꯆꯪꯉꯛꯑꯅꯤ, ꯏꯀꯥꯏ ꯈꯪꯗ ꯃꯩꯊꯥꯕꯧ꯫" "ꯑꯦ ꯍꯦꯔꯥ, ꯑꯗꯨ ꯑꯣꯏꯇꯥꯔꯗꯤ" ꯍꯥꯏꯔꯒ ꯅꯨꯄꯤꯗꯨꯒꯤ ꯃꯅꯥꯛꯇ ꯆꯪꯁꯤꯜꯂꯛꯏ꯫ ꯅꯨꯄꯤꯗꯨꯁꯨ ꯃꯈꯨꯠ ꯑꯅꯤ ꯆꯪꯅ ꯏꯟꯊꯣꯛꯏ꯫ ꯍꯦꯟꯖꯥꯅ, "ꯑꯩ ꯁꯨꯝ ꯁꯥꯎꯔꯛꯇꯣꯏꯅꯤꯀꯣ꯫ ꯉꯁꯥꯏꯗꯒꯤ ꯊꯕꯛ ꯇꯧꯕꯗ ꯑꯩ ꯄꯣꯊꯥꯕꯒ ꯁꯪꯗ꯭ꯔꯤꯕꯒꯤ ꯋꯥꯔꯤꯀꯥꯟꯁꯤꯗ ꯅꯪ ꯑꯃꯨꯛ ꯉꯥꯡꯅꯕ ꯑꯩ ꯉꯝꯗ꯭ꯔꯦ꯫ ꯅꯠꯇ꯭ꯔꯒꯅꯅꯦ, ꯃꯧ ꯑꯅꯧꯕꯤꯁꯤ ꯅꯪ ꯑꯣꯏꯅ ꯑꯣꯏꯔꯣ, ꯀꯣꯏꯆꯦꯟ ꯆꯦꯟꯗꯅ ꯍꯣꯠꯅꯔꯣ ꯊꯕꯛꯀꯁꯤ꯫ ꯆꯠꯂꯣ ꯆꯣ, ꯌꯦꯡꯅꯤꯡꯗꯦ ꯌꯥꯝꯅ꯫" ꯅꯨꯄꯥꯗꯨ ꯅꯣꯛꯈꯤ ꯅꯣꯛꯈꯤꯒ ꯇꯧꯔꯒ, "ꯍꯣꯏꯅꯦ, ꯋꯥꯔꯝꯃꯅꯤꯅꯦ, ꯅꯁꯥꯗꯣ ꯄꯣꯞ ꯇꯥꯔꯦꯕ꯫" "ꯅꯪ, ꯅꯪ, ꯅꯪ," ꯍꯥꯏꯔꯒ ꯈꯨꯄꯥꯛꯅ ꯁꯦꯠ ꯁꯦꯠ ꯊꯥꯔꯛꯏ꯫ ꯊꯌꯥꯏ ꯆꯦꯟꯆꯠ ꯆꯠꯈ꯭ꯔꯦ꯫ ꯅꯨꯄꯤꯗꯨꯅ ꯉꯥꯡꯂꯛꯄ ꯇꯥꯔꯦ ꯈꯟ꯫ ꯑꯁꯨꯝꯅ ꯅꯣꯡꯉꯥꯟꯕ ꯆꯥꯛꯀꯧꯕ ꯄꯨꯝꯕ ꯂꯣꯏꯁꯤꯟꯈꯤ꯫ ꯃꯕꯨꯛ ꯃꯔꯥ ꯇꯞꯅ ꯄꯥꯟꯕ ꯌꯨꯝꯕꯥꯜ ꯑꯣꯏꯈ꯭ꯔꯦ꯫ ꯍꯧꯖꯤꯛꯇꯤ ꯁꯅꯥꯍꯜꯁꯨ ꯋꯥꯈꯜ ꯃꯄꯨꯡ ꯐꯥꯅ ꯇꯥꯔꯦ꯫ ꯃꯥꯒꯤ ꯅꯨꯄꯤꯒꯤ ꯄꯥꯎ ꯇꯥꯕꯗ ꯃꯍꯥꯛ ꯀꯞꯈꯤ꯫ ꯑꯗꯨꯕꯨ ꯍꯧꯈ꯭ꯔꯦ꯫ ꯃꯥꯒꯤ ꯂꯦꯝꯍꯧꯔꯤꯕ ꯄꯨꯟꯁꯤ ꯃꯇꯦꯛ ꯑꯗꯨ ꯅꯨꯄꯤ ꯑꯉꯥꯡꯒꯤ ꯋꯥꯈꯜ ꯊꯥꯗꯣꯛꯂꯝ, ꯊꯕꯥꯒꯤ ꯁꯦꯕꯥ ꯐꯪꯖꯒꯦ ꯍꯥꯏꯗꯅ ꯊꯕꯥꯒꯤ ꯃꯅꯥꯛꯇ ꯂꯩꯈꯤ꯫ ꯂꯩꯍꯥꯎꯁꯨ ꯃꯌꯥꯝꯅ ꯂꯥꯟꯅ ꯎꯕꯤꯔꯝꯕꯗꯨ ꯄꯨꯡꯀꯣꯛ ꯀꯣꯛꯈꯤꯗꯨꯅ ꯍꯧꯖꯤꯛꯇꯤ ꯍꯥꯟꯅꯒꯤ ꯃꯥꯒꯤ ꯃꯌꯨꯝꯗ ꯂꯩꯗꯨꯅ ꯃꯤꯁꯤꯡꯒ ꯇꯣꯠꯅ ꯇꯤꯟꯅꯗꯨꯅ ꯁꯤꯒ ꯃꯥꯏꯒ ꯇꯥꯊꯣꯛ ꯇꯥꯁꯤꯟ ꯇꯧꯅꯗꯨꯅ ꯍꯥꯟꯅꯒꯤ ꯄꯨꯟꯁꯤꯗ ꯍꯟꯖꯤꯟꯖꯈ꯭ꯔꯦ꯫ ꯃꯇꯥꯡ ꯑꯁꯤꯗ ꯑꯃꯝꯕꯒꯤ ꯀꯔꯃ ꯍꯥꯏꯔꯤꯕ ꯋꯥꯔꯤ ꯑꯁꯤ ꯃꯄꯨꯡ ꯐꯥꯅ ꯂꯣꯏꯁꯤꯟꯖꯔꯤ꯫ ꯃꯌꯥꯝꯕꯨ ꯑꯃꯨꯛꯀ ꯍꯟꯅ ꯕꯤꯀꯥꯁ NBSꯅ ꯈꯨꯔꯨꯝꯖꯔꯤ꯫